ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯕꯕꯤꯅꯥ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯅꯨꯄꯤ ꯑꯃꯒꯤ ꯂꯝꯆꯠ ꯍꯥꯏꯕꯁꯤꯅ ꯈꯨꯟꯅꯥꯏ ꯑꯃ ꯆꯥꯎꯈꯠꯄꯗ ꯑꯆꯧꯕ ꯊꯧꯗꯥꯡ ꯀꯌꯥ ꯑꯃ ꯂꯧꯔꯤꯕꯅꯤ꯫ ꯊꯥꯏꯅꯒꯤ ꯁꯤꯟꯍꯥꯏ ꯑꯣꯏꯅ ꯅꯨꯄꯤ ꯀ꯭ꯋꯥꯛ, ꯅꯨꯄꯤ ꯃꯃꯥ, ꯅꯨꯄꯤ ꯆꯔꯣꯏ ꯍꯥꯏꯅ ꯈꯥꯏꯗꯣꯛꯄꯤꯔꯝꯃꯤ꯫ ꯃꯈꯣꯏꯁꯤꯡ ꯑꯗꯨꯒꯤ ꯃꯔꯛꯇ ꯊꯔꯣꯗꯤ ꯅꯨꯄꯤ ꯆꯔꯣꯏ ꯍꯥꯏꯕ ꯃꯈꯜ ꯑꯗꯨꯅꯤ꯫ ꯊꯔꯣ ꯃꯌꯨꯝ ꯄꯥꯜꯂꯕ ꯅꯨꯄꯤ ꯑꯃꯅꯤ꯫ ꯃꯄꯨꯔꯣꯏꯕ, ꯃꯅꯦꯝ ꯃꯀꯨ ꯂꯣꯏꯅ ꯂꯩ꯫ ꯇꯁꯦꯡꯅ ꯋꯥꯠꯇ ꯄꯥꯗꯕ ꯏꯃꯨꯡꯒꯤ ꯃꯧꯅꯤ ꯃꯥꯅ ꯑꯣꯏꯔꯤꯕꯁꯤ꯫ ꯑꯗꯨꯕꯨ ꯃꯥꯅ ꯌꯨꯝ ꯄꯥꯜꯂꯣꯏꯗꯕ ꯅꯨꯄꯤ ꯍꯥꯏꯕꯗꯨ ꯑꯣꯏꯕꯅ ꯅꯨꯄꯤ ꯑꯃꯒꯤ ꯅꯤꯇꯤ ꯅꯤꯌꯣꯝ ꯆꯠꯇꯦ꯫ ꯑꯌꯨꯛꯇꯨꯗ ꯃꯧ ꯑꯃ ꯑꯣꯏꯅ ꯊꯕꯛ ꯊꯧꯔꯝ ꯑꯃꯠꯇ ꯇꯧꯅꯤ ꯈꯪꯗꯦ, ꯇꯨꯝꯗꯨꯅ ꯂꯩ꯫ ꯃꯦꯝꯃꯅ ꯍꯥꯏ, "ꯍꯩ, ꯄꯥꯔꯤꯌꯥ, ꯄꯥꯔꯤꯇꯣꯟ, ꯅꯪꯕꯨ ꯇꯥꯕ꯭ꯔꯣ?" ꯊꯔꯣꯅ, "ꯑꯣ, ꯀꯔꯤꯅꯣ ꯑꯌꯨꯛꯁꯤꯗ ꯀꯣꯏꯂꯥꯎ ꯂꯥꯎꯔꯤꯕꯗꯨꯕꯣ? ꯉꯁꯥꯏꯅ ꯍꯧꯒꯠꯈ꯭ꯔꯦ꯫ ꯅꯪꯗꯤ ꯍꯧꯖꯤꯛꯐꯥꯎ ꯀꯩꯗꯧꯔꯤꯕꯅꯣ? ꯍꯧꯖꯤꯛ ꯅꯨꯃꯤꯠꯁꯤ ꯀꯗꯥꯏ ꯌꯧꯔꯒꯦ ꯈꯪꯗꯕ꯭ꯔꯣ? ꯍꯥꯏ, ꯍꯧꯒꯠꯂꯛꯑꯣ꯫ ꯃꯤꯒꯤ ꯃꯃꯥꯡꯗ ꯏꯀꯥꯏꯖꯩꯀꯣ꯫" "ꯏꯀꯥꯏꯕꯤꯌꯨ ꯍꯥꯏꯗꯤ, ꯇꯨꯝꯁꯤꯠ ꯐꯥꯗ꯭ꯔꯒ ꯅꯥꯔꯗꯤ ꯀꯅꯥꯅ ꯌꯦꯡꯕꯤꯗꯧꯔꯤꯒꯦ?" "ꯅꯠꯇꯦꯅꯦ ꯅꯪꯕꯨ, ꯑꯍꯤꯡꯗꯨ ꯍꯨꯔꯥꯟꯕꯒ ꯆꯠꯄ꯭ꯔꯥ ꯍꯥꯏꯕ? ꯇꯨꯝꯁꯤꯠ ꯐꯥꯗꯦꯗ ꯍꯥꯏꯔꯤꯗꯨꯕꯣ?" "ꯍꯣꯏ, ꯆꯠꯂꯦ꯫" "ꯃꯁꯤꯗꯤ, ꯃꯆꯤꯟꯁꯦ ꯑꯗꯨꯝ ꯍꯦꯛ ꯈꯨꯝꯃꯤꯅꯦ ꯃꯁꯦ꯫ ꯍꯧꯒꯠꯂꯣꯀꯣ, ꯌꯥꯝ ꯊꯦꯡꯂꯕꯅꯤ꯫" ꯊꯔꯣ ꯃꯅꯦꯝꯅ ꯍꯧꯗꯣꯛꯂꯝꯂꯤꯕꯗꯨ ꯀꯔꯤꯁꯨ ꯅꯁꯨꯡꯗ ꯉꯥꯏꯍꯥꯛ ꯑꯃꯨꯛ ꯇꯨꯝꯁꯤꯜꯂꯒ ꯂꯩ꯫ ꯑꯗꯨꯒ ꯊꯦꯡꯂꯦꯈꯩ ꯍꯧꯒꯠꯂꯛꯂꯒ ꯏꯔꯨ ꯃꯥꯏꯊꯖꯔꯒ ꯀꯦꯗꯨꯅ ꯂꯩꯁꯥꯕꯤ ꯁꯥꯔꯒ ꯊꯣꯛꯂꯛꯏ꯫ "ꯀꯗꯥꯏꯗꯅꯣ ꯑꯃꯨꯛ ꯑꯌꯨꯛꯁꯤꯗ?" "ꯌꯨꯝꯗ ꯆꯠꯂꯨꯒꯦ, ꯏꯃꯥꯅ ꯊꯕꯛ ꯑꯃ ꯆꯠꯃꯤꯟꯅꯁꯦꯅ ꯍꯥꯏꯔꯛꯄꯅꯤ꯫" "ꯀꯔꯤꯅꯣꯅꯦ, ꯅꯣꯏ ꯏꯃꯥꯗꯨꯁꯨ ꯅꯪ ꯅꯠꯇ꯭ꯔꯗꯤ ꯆꯠꯃꯤꯟꯅꯅꯕ ꯑꯃꯠꯇ ꯍꯦꯛ ꯂꯩꯇ꯭ꯔꯦ ꯍꯥꯏꯕ꯭ꯔꯣ? ꯃꯆꯥꯅꯨꯄꯤꯁꯦ ꯍꯧ ꯍꯧꯗꯅ ꯑꯗꯨꯝ ꯆꯠꯊꯣꯛꯂꯒ ꯂꯩꯔꯕꯗꯤ ꯂꯩꯀꯥꯏ ꯃꯤꯁꯤꯅ ꯀꯩꯅꯦꯅ ꯍꯥꯏꯅꯗꯧꯔꯤꯒꯦ? ꯅꯣꯡ ꯐꯥꯗꯣꯛ ꯆꯠꯄꯅꯤ ꯍꯥꯏꯌꯨ, ꯑꯗꯨꯗꯤ ꯅꯠꯇꯦ꯫" "ꯏꯃꯥꯒꯤꯅꯦ ꯑꯩꯅ ꯊꯕꯛ ꯑꯝꯇ ꯌꯥꯎꯗ꯭ꯔꯦꯅ ꯁꯥꯎꯅꯤꯡꯉꯤꯔꯣ? ꯍꯥ? ꯏꯃꯥꯗ ꯑꯩꯅ ꯊꯕꯛ ꯑꯝꯇ ꯌꯥꯎꯗ꯭ꯔꯦ ꯍꯥꯏꯗꯅ ꯏꯃꯨꯡꯁꯤꯒꯤ ꯊꯕꯛ ꯏꯃꯥꯗ ꯃꯇꯦꯡ ꯄꯥꯡꯗꯦ ꯍꯥꯏꯗꯅ ꯁꯥꯎꯅꯤꯡꯉꯤꯔꯕ?" "ꯑꯗꯨꯒꯤ ꯋꯥ ꯅꯠꯇꯦꯅꯦ꯫ ꯍꯥꯟꯅꯗꯒꯤ ꯑꯩꯇꯅ ꯇꯧꯔꯒ ꯂꯥꯛꯂꯤꯕꯅꯤ꯫ ꯊꯕꯛꯁꯤꯒꯤꯗꯤ ꯑꯔꯥꯏꯕꯅꯤ꯫ ꯑꯩꯁꯨ ꯁꯣꯟꯕ ꯅꯠꯇ꯭ꯔꯤ꯫ ꯑꯗꯨꯕꯨ ꯅꯨꯡꯇꯤꯒꯤ ꯆꯠꯊꯣꯛꯄꯗꯣ ꯏꯃꯥ ꯀꯌꯥ ꯄꯥꯝꯗꯦ ꯍꯥꯏꯕꯅꯤꯅꯦ꯫" "ꯊꯕꯛ ꯑꯃ ꯆꯠꯊꯣꯛꯑꯝꯗꯥꯏꯗ ꯁꯨꯃꯥꯏꯅ ꯉꯥꯡꯅꯕꯁꯤꯅꯤ ꯑꯩꯅ ꯌꯥꯝ ꯁꯥꯎꯅꯤꯡꯉꯤꯁꯦ꯫ ꯊꯕꯛ ꯆꯠꯊꯣꯛꯑꯝꯗꯥꯏ ꯅꯠꯇ꯭ꯔꯕꯗꯤ ꯉꯥꯡꯅꯤꯡꯉꯥꯏ ꯃꯇꯝꯒ ꯑꯝꯇ ꯂꯩꯇ꯭ꯔꯕ꯭ꯔꯕ? ꯗꯥꯎ ꯊꯨꯝꯒ ꯌꯥꯗꯧ ꯃꯥꯟꯗꯦ ꯑꯋꯣꯏꯕ꯫ ꯅꯪꯀꯣ, ꯅꯪ ꯑꯩꯅ ꯂꯨꯅ ꯇꯧꯕꯁꯤꯗ ꯅꯋꯥꯡꯕ ꯑꯃ ꯌꯥꯎꯔꯤꯌꯦ꯫ ꯃꯧ ꯑꯃꯅꯦꯗꯅ ꯑꯌꯨꯛ ꯉꯟꯇꯥ ꯍꯧꯒꯠꯇꯅ ꯋꯥꯏꯔꯝ ꯇꯥꯁꯤꯟ ꯈꯣꯝꯖꯤꯟꯗꯅ ꯙꯨꯞ ꯊꯥꯎꯃꯩ ꯀꯠꯀꯅꯤ ꯑꯩꯁꯨ ꯈꯪꯗꯦ꯫ ꯅꯪꯀꯣ, ꯅꯪ ꯍꯦꯟꯃꯜꯂꯦ ꯍꯥꯏꯔꯤꯕꯁꯤ꯫ ꯑꯩꯗ ꯆꯠꯆꯈ꯭ꯔꯒꯦ, ꯑꯗꯨꯝ ꯍꯦꯛ ꯉꯥꯡꯅ ꯂꯩꯌꯦꯕ꯫ ꯑꯁꯤ ꯍꯥꯏꯗꯨꯅ ꯊꯔꯣ ꯐꯦꯠ ꯍꯥꯏꯗꯣꯛꯇꯨꯅ ꯆꯠꯈ꯭ꯔꯦ꯫ ꯁꯣꯝꯗ ꯊꯔꯣꯒꯤ ꯃꯃꯥ ꯃꯨꯛꯇꯥꯁꯨ ꯃꯆꯥꯕꯨ ꯉꯥꯏꯗꯨꯅ ꯂꯩꯔꯝꯃꯤ꯫ ꯀꯔꯤꯅꯣ ꯉꯟꯅ ꯂꯥꯛꯑꯣ ꯍꯥꯏꯔꯒ ꯑꯁꯨꯛ ꯌꯥꯝ ꯊꯦꯡꯉꯛꯏꯁꯤꯕꯣ? ꯑꯣ, ꯍꯅꯨꯕꯤ ꯑꯃ ꯂꯩꯕꯗꯨꯅꯅꯦ ꯏꯁꯧ ꯂꯥꯡꯗꯨꯅ ꯑꯃꯨꯛ ꯂꯩꯔꯤꯕ꯫ ꯂꯥꯛꯑꯣ, ꯅꯪ ꯑꯃꯨꯛ ꯉꯥꯡ ꯂꯩꯔꯅꯨ꯫ ꯍꯣꯏ ꯏꯆꯦ, ꯁꯠ ꯆꯠꯁꯤ꯫ ꯑꯃꯗꯣ ꯑꯩꯈꯣꯏ ꯂꯥꯛꯇ꯭ꯔꯤ ꯍꯥꯏꯗꯅ ꯑꯃꯨꯛ ꯍꯜꯂꯝꯗꯅ ꯇꯣꯛꯎꯔꯅꯤ꯫ ꯑꯗꯣ, ꯅꯪꯒꯤꯗꯣ ꯈꯔ ꯂꯧꯊꯣꯛꯄ ꯌꯥꯗꯣꯏꯔꯣ? ꯌꯥꯕꯩ ꯅꯠꯇ꯭ꯔꯣ ꯑꯩꯅ ꯅꯞꯁꯤꯜꯂꯤꯗꯣ? ꯌꯥꯕꯨ ꯌꯥꯔꯗꯤ ꯐꯩ, ꯅꯠꯇ꯭ꯔꯗꯤ ꯃꯇꯝ ꯃꯥꯡꯉꯦꯕ꯫ ꯑꯣ, ꯑꯩꯈꯣꯏꯒꯤꯗꯨꯗꯤ ꯁꯦꯜ ꯌꯥꯝ ꯄꯥꯏꯌꯦ, ꯁꯥꯃꯨ ꯂꯣꯏꯕ ꯍꯅꯨꯕꯅꯦ, ꯅꯪꯒꯤꯗꯨꯗ ꯁꯣꯏꯗꯅꯕ ꯇꯧ꯫ ꯈꯔ ꯊꯨꯅ ꯆꯠꯁꯤꯁꯦ, ꯑꯣꯟꯊꯣꯛꯅ ꯇꯧꯈ꯭ꯔꯦ ꯏꯃꯥ ꯅꯪ ꯑꯃ꯫ ꯑꯁꯨꯝꯅ ꯃꯃꯥ ꯃꯆꯥ ꯃꯃꯥꯟꯅꯕꯤ ꯑꯃꯒꯨꯝ ꯍꯧꯅꯗꯨꯅ ꯅꯨꯄꯥ ꯎꯅꯕ ꯂꯥꯛꯏ꯫ ꯁꯣꯝꯗ ꯈꯣꯏꯃꯨ ꯃꯥꯒꯤ ꯈꯪꯅꯖꯕꯤ ꯂꯩꯅꯥꯒ ꯎꯅꯔꯤ꯫ ꯍꯟꯗꯛ ꯊꯥꯁꯤ ꯂꯣꯏꯈ꯭ꯔꯗꯤ ꯁꯣꯏꯗꯅ ꯆꯠꯂꯗꯕꯅꯤ꯫ ꯉꯥꯏꯉꯝꯈꯤꯗ꯭ꯔꯦ ꯅꯪꯁꯤꯃ꯫ ꯉꯥꯏꯉꯝꯗꯕꯒꯤ ꯋꯥ ꯅꯠꯇꯤꯌꯦ, ꯅꯪꯁꯦ ꯁꯨꯝ ꯆꯤꯡꯅꯔꯛꯄ ꯑꯗꯨꯒꯤꯅꯤ꯫ ꯃꯤꯅ ꯀꯩ ꯀꯩꯅꯣ ꯌꯥꯝ ꯍꯥꯏꯅꯩ꯫ ꯏꯁ, ꯀꯩ ꯍꯥꯏꯅꯩꯕ? ꯃꯋꯥ ꯑꯝꯇ ꯂꯧꯔꯨꯅꯨ꯫ ꯏꯕꯥꯅꯤꯅ ꯅꯨꯡꯁꯤꯅꯕꯁꯤ ꯎꯕꯗ ꯀꯜꯂꯛꯇꯅ ꯇꯧꯔꯤꯅꯤ꯫ ꯑꯗꯣ ꯌꯥꯝꯗ꯭ꯔꯁꯨ ꯈꯤꯇꯪꯗꯤ ꯄꯤꯔꯝꯃꯨꯕ, ꯑꯝꯇ ꯌꯥꯎꯗ꯭ꯔꯕꯣ? ꯌꯥꯎꯕꯨꯗꯤ ꯌꯥꯎꯋꯦ, ꯁꯛꯇꯥꯗꯣ ꯍꯦꯛ ꯅꯨꯡꯁꯤꯔꯛꯇꯕ꯫ ꯑꯩꯅ ꯀꯣꯏꯔꯤꯔꯥ ꯅꯪꯅ ꯀꯣꯏꯔꯤꯔꯥ ꯒ꯭ꯌꯥꯟꯒ ꯇꯥꯖꯗꯦ ꯍꯥꯏꯕ꯫ ꯎꯅ ꯈꯨꯗꯤꯡꯒꯤ ꯁꯦꯜ ꯂꯧꯗꯣꯏ ꯑꯗꯨꯝ ꯇꯧꯔꯒ ꯂꯩ꯫ ꯅꯪꯉꯣꯟꯗꯩ ꯂꯧꯗ꯭ꯔꯗꯤ ꯀꯅꯥꯗꯩ ꯂꯧꯗꯣꯏꯅꯣ ꯑꯩꯕꯣ? ꯏꯃꯥ ꯏꯄꯥ ꯑꯃ ꯂꯩꯕꯁꯨ ꯅꯠꯇꯦ, ꯌꯨꯝꯗꯨꯗ ꯏꯇꯣꯝꯇ ꯀꯌꯥꯝ ꯋꯥꯅ ꯂꯩ ꯅꯪ ꯈꯪꯉꯤ ꯅꯠꯇ꯭ꯔꯣ? ꯑꯩꯒꯤꯗꯤ ꯅꯪꯅ ꯄꯨꯝꯅꯃꯛꯅꯤ꯫ ꯍꯣꯏꯁꯦ, ꯀꯩ ꯍꯥꯞꯄꯤꯌꯨ ꯍꯥꯏꯔꯤꯅꯣ? ꯂꯨꯄꯥ 50ꯔ ꯀꯩꯅꯣ ꯑꯌꯥꯎꯕ ꯈꯔ ꯑꯗꯨꯝ ꯄꯤꯔꯝꯃꯨ꯫ ꯌꯨꯝꯒꯤ ꯖꯤꯡꯒꯗꯣ ꯌꯨꯔꯦꯟ ꯇꯧꯕꯅꯦ, ꯑꯝꯇ ꯁꯤꯟꯗ꯭ꯔꯕꯗꯤ ꯌꯥꯗ꯭ꯔꯦꯕ꯫ ꯅꯣꯡ ꯌꯨꯃꯟꯗꯅ ꯇꯨꯝꯐꯝꯒ ꯂꯩꯇ꯭ꯔ ꯄꯣꯠꯅꯤ꯫ ꯍꯌꯦꯡꯅ ꯑꯃꯨꯛ ꯀꯔꯤ ꯍꯣꯔꯤ ꯍꯥꯏꯗꯣꯏꯅꯣ? ꯑꯁꯤ ꯌꯥꯔꯦ ꯇꯣ, ꯌꯥꯝ ꯊꯥꯖꯗꯕ ꯃꯥꯜꯂꯦ꯫ ꯄꯤꯔꯅꯨ ꯁꯦꯜꯒ ꯑꯝꯇ꯫ ꯄꯩꯕꯅ ꯃꯔꯣꯜ ꯑꯃ ꯀꯜꯂꯤꯕ ꯅꯨꯄꯥꯅꯦꯅ꯫ ꯁꯦ, ꯈꯔꯗꯤ ꯈꯥꯛꯈꯤꯒꯦ, ꯌꯥꯝ ꯌꯥꯎꯔꯛꯇ꯭ꯔꯦ꯫ ꯉꯁꯥꯏꯅ ꯄꯤꯔꯁꯨ ꯌꯥꯕꯁꯤꯗ ꯀꯣꯆꯤ ꯀꯣꯠꯇꯨꯅ ꯑꯃꯨꯛ ꯂꯩꯌꯦ꯫ ꯑꯩꯅ ꯁꯦꯜ ꯄꯥꯏ ꯃꯤ ꯑꯣꯏꯔꯝꯃꯗꯤ ꯅꯉꯣꯟꯗ ꯑꯣꯏꯅ ꯄꯤꯔꯝꯒꯗꯧꯅꯤ꯫ ꯑꯗꯨꯁꯨ ꯄꯥꯏꯗꯕꯅꯤꯅ ꯎꯄꯥꯏ ꯂꯩꯇꯦ, ꯅꯉꯣꯟꯗ ꯑꯣꯏꯅ ꯂꯧꯔꯤꯁꯤꯗꯤ꯫ ꯍꯣꯏꯁꯦ, ꯑꯩꯁꯨ ꯍꯜꯂꯒꯦ꯫ ꯏꯃꯥꯅ ꯑꯩꯈꯣꯏ ꯏꯅꯦ ꯍꯣꯏꯗ ꯂꯨꯍꯣꯡꯕꯒꯤ ꯄꯣꯠꯄꯥꯡ ꯊꯤꯟꯕ ꯆꯠꯂꯨꯁꯦꯅ ꯍꯥꯏꯕꯅꯤ, ꯊꯦꯡꯉꯦ꯫" "ꯍꯣꯏ, ꯍꯣꯏ, ꯐꯖꯅ ꯆꯠꯂꯨꯀꯣ, ꯑꯩꯁꯨ ꯍꯥꯏꯗꯣꯛꯈ꯭ꯔꯒꯦ꯫" ꯑꯁꯨꯝꯅ ꯈꯣꯏꯃꯨ ꯂꯩꯅꯥ ꯎꯅꯔꯨꯔꯒ ꯊꯔꯣꯕꯨ ꯑꯃꯨꯛ ꯎꯅꯕꯒꯤꯗꯃꯛ ꯂꯥꯛꯂꯤ꯫ ꯈꯣꯏꯃꯨꯅ, "ꯀꯌꯥꯝ ꯀꯨꯏꯔꯦ ꯉꯥꯏꯕ?" "ꯀꯨꯏꯔꯦ꯫ ꯃꯤꯒꯤꯗꯤ ꯅꯨꯄꯥꯅ ꯅꯨꯄꯤ ꯉꯥꯏꯅꯩꯌꯦ, ꯑꯩꯈꯣꯏꯒꯤꯅ ꯑꯩ ꯅꯣꯏꯅ ꯉꯥꯏꯔꯒ ꯂꯩꯔꯦ꯫" "ꯌꯥꯗ ꯇꯧꯔꯤꯅꯤ꯫ ꯑꯩꯈꯣꯏꯒꯤꯗꯤ ꯌꯨꯝꯗ ꯏꯇꯣꯝꯇ ꯂꯩꯕꯅꯤꯅ ꯊꯕꯛ ꯃꯌꯥꯝ ꯂꯣꯏꯁꯤꯟꯅꯕ ꯍꯣꯠꯅꯔꯤꯉꯩꯗ ꯉꯟꯅ ꯊꯣꯛꯂꯛꯄꯗꯣ ꯁꯪꯖꯗꯦ꯫" "ꯑꯁꯦꯡꯕꯒꯤ ꯅꯣꯏꯒꯤ ꯀꯅꯥꯝ ꯂꯩꯇ꯭ꯔꯕ꯭ꯔꯣ?" "ꯀꯌꯥꯔꯛ ꯍꯥꯏꯌꯨ ꯍꯥꯏꯅꯣ?" "ꯈꯪꯉꯦꯕ ꯑꯗꯨꯕꯨꯗꯤ, ꯑꯗꯨꯗ ꯁꯨꯝ ꯊꯥꯖꯗꯕ꯫ ꯑꯗꯣ ꯑꯩꯅꯒ ꯅꯣꯏꯗ ꯂꯩꯔꯗꯤ ꯅꯪꯁꯦ ꯊꯕꯛ ꯃꯅꯥ ꯑꯝꯇ ꯁꯨꯍꯜꯂꯔꯣꯏꯗꯣꯏꯅꯤ, ꯑꯩꯅ ꯂꯣꯏ ꯇꯧꯗꯣꯏꯅꯤ꯫" "ꯑꯩꯅ ꯑꯣꯏꯅ ꯂꯣꯏ ꯇꯧꯗꯣꯏꯅꯤ, ꯅꯪ ꯑꯝꯇ ꯇꯧꯍꯜꯂꯣꯏ꯫" "ꯑꯗꯣ ꯅꯪ ꯁꯦꯜ ꯌꯥꯎꯔꯛꯄ꯭ꯔꯣ? ꯌꯥꯎꯔꯗꯤ ꯈꯤꯇ ꯄꯤꯔꯝꯃꯨ꯫" "ꯀꯩꯗꯧꯅꯕꯅꯣ?" "ꯀꯩꯊꯦꯜꯗ ꯑꯩꯅ ꯌꯥꯝ ꯄꯥꯝꯕ ꯐꯨꯔꯤꯠ ꯑꯃ ꯌꯣꯜꯍꯧꯋꯤ, ꯑꯗꯨꯗꯣ ꯂꯩꯒꯦ ꯇꯧꯕꯅꯤ꯫" "ꯂꯨꯄꯥ 10ꯅ ꯌꯥꯒꯗ꯭ꯔꯣ?" "20 ꯁꯨꯗ꯭ꯔꯕꯣ?" "ꯁꯨꯔꯤꯌꯦ ꯑꯗꯨꯕꯨꯗꯤ꯫" "ꯑꯩ ꯑꯃꯨꯛ ꯁꯤꯡꯕꯤꯒꯦ, ꯄꯤꯔꯝꯃꯨ꯫" ꯈꯣꯏꯃꯨ ꯐꯨꯔꯤꯠ ꯈꯥꯎꯗꯒꯤ ꯁꯦꯜ ꯑꯗꯨ ꯂꯧꯊꯣꯛꯇꯨꯅ ꯄꯤꯔꯤ, ꯑꯗꯨꯒ ꯍꯥꯏꯔꯛꯏ, "ꯁꯤꯡꯗ꯭ꯔꯁꯨ ꯌꯥꯔꯦ ꯏꯕꯦꯝꯃ, ꯅꯉꯣꯟꯗꯒꯤꯕꯨ ꯀꯔꯤꯒꯤ ꯂꯧꯗꯣꯏꯅꯣ?" "ꯃꯕꯨꯛ ꯌꯥꯝ ꯐꯩꯀꯣ ꯑꯩꯈꯣꯏ ꯅꯨꯄꯥꯁꯦ꯫" ꯈꯣꯏꯃꯨ ꯃꯕꯨꯛꯅꯤꯡꯗ ꯈꯟꯖꯩ, "ꯁꯛꯇꯥꯁꯤꯒ꯫" "ꯑꯗꯣ ꯁꯦꯜꯁꯨ ꯂꯧꯔꯦ, ꯑꯩ ꯀꯨꯏꯅ ꯂꯩꯕ ꯌꯥꯔꯣꯏ, ꯉꯁꯤꯗꯤ ꯍꯜꯂꯒꯦ, ꯏꯃꯥꯗꯣ ꯃꯁꯥ ꯉꯝꯍꯧꯗꯕꯅꯤ꯫" "ꯍꯣꯏ, ꯍꯣꯏ, ꯍꯜꯂꯣ, ꯑꯩꯁꯨ ꯊꯕꯛ ꯈꯔ ꯂꯩꯍꯧꯔꯤ꯫" ꯑꯁꯤ ꯍꯥꯏꯅꯗꯨꯅ ꯈꯣꯏꯃꯨꯁꯨ ꯃꯌꯨꯝꯗ ꯍꯜꯂꯛꯏ꯫ ꯈꯣꯏꯃꯨ ꯐꯃꯨꯡꯗꯨꯗ ꯐꯝꯗꯨꯅ ꯋꯥꯈꯜ ꯃꯋꯣꯟ ꯃꯋꯣꯟ ꯈꯜꯂꯤ꯫ "ꯑꯩꯅ ꯇꯧꯔꯤꯁꯤꯕꯨ ꯆꯨꯝꯗꯣꯏꯔꯣ? ꯑꯩꯒꯤ ꯅꯨꯡꯁꯤꯈ꯭ꯔꯕ ꯂꯩꯅꯥꯁꯦ ꯂꯩꯅ ꯂꯩꯅ ꯊꯔꯣ ꯍꯥꯏꯕꯤ, ꯊꯔꯣꯏ ꯃꯅꯤꯡ ꯃꯥꯟꯕꯤꯗꯨꯒ ꯑꯃꯨꯛ ꯃꯇꯝ ꯂꯦꯜꯂꯨꯔꯤꯁꯦ꯫ ꯀꯩꯗꯧꯅꯤꯗꯤ ꯁꯨꯃꯥꯏ ꯂꯩꯕ ꯅꯠꯇꯅ꯫ ꯊꯔꯣꯗꯤ ꯃꯇꯝ ꯈꯔ ꯗꯤꯜ ꯂꯦꯟꯕꯩ ꯋꯥꯅꯤ, ꯂꯧꯔꯨꯕ ꯌꯥꯄꯣꯟꯇꯦ꯫ ꯑꯗꯨꯒ ꯁꯦꯜꯒ ꯄꯤꯔꯨꯔꯤꯗꯨꯅ ꯀꯩꯒꯤꯅꯣ ꯑꯩꯁꯤꯕꯣ? ꯑꯗꯨꯝꯅꯁꯨ ꯄꯪꯈ꯭ꯔꯦ ꯑꯣꯏꯕ꯫ ꯑꯣꯏꯗ ꯂꯨꯄꯥ 20 ꯈꯛꯄꯨ ꯀꯥꯟꯅꯗꯦ꯫ ꯌꯨꯝꯁꯤ ꯈꯔ ꯁꯦꯝꯖꯤꯟꯅꯕ ꯇꯧꯒꯦ, ꯑꯩꯈꯣꯏ ꯂꯩꯅꯥ ꯂꯥꯛꯄꯗ ꯍꯔꯥꯎꯖꯅꯕ꯫ ꯁꯦꯜꯁꯨ ꯌꯨꯝ ꯁꯦꯝꯖꯤꯟꯗꯣꯏꯅꯦꯅ ꯇꯞ ꯇꯥꯏ ꯂꯧꯕꯤꯔꯦ꯫ ꯑꯗꯨꯕꯨꯗꯤ ꯃꯥ ꯂꯥꯛꯑꯒ ꯅꯨꯡꯉꯥꯏꯖꯅꯕꯅꯤꯗ꯫" ꯇꯁꯦꯡꯕꯗꯤ ꯈꯣꯏꯃꯨ ꯂꯩꯅꯥꯕꯨ ꯊꯃꯣꯏ ꯁꯦꯡꯅ ꯅꯨꯡꯁꯤꯖꯩ꯫ ꯃꯈꯣꯏ ꯑꯅꯤ ꯈꯪꯅꯔꯛꯂꯤꯕꯁꯤ ꯃꯇꯝ ꯀꯨꯏꯔꯛꯂꯦ꯫ ꯂꯩꯅꯥꯅꯁꯨ ꯈꯣꯏꯃꯨꯕꯨ ꯌꯥꯝ ꯅꯨꯡꯁꯤꯖꯩ꯫ ꯈꯣꯏꯃꯨꯅꯗ ꯃꯇꯝ ꯂꯦꯟꯐꯝ ꯈꯪꯗꯕꯒꯤ ꯊꯔꯣꯕꯨ ꯂꯝꯁꯤꯟꯗꯨꯅ ꯃꯇꯝ ꯂꯦꯜꯂꯨꯕ ꯈꯛꯇꯅꯤ꯫ ꯁꯣꯝꯗ ꯊꯔꯣ ꯈꯣꯏꯃꯨꯒꯤ ꯃꯅꯥꯛꯇꯒꯤ ꯍꯜꯂꯛꯂꯗꯨꯅ ꯃꯃꯥ ꯃꯨꯛꯇꯥꯒꯤ ꯃꯅꯥꯛꯇ ꯆꯪꯂꯛꯏ꯫ "ꯏꯃꯥ, ꯑꯩ ꯆꯠꯂꯒꯦ꯫ ꯇꯥꯡ 15ꯗ ꯂꯥꯛꯀꯅꯤ꯫ ꯇꯣꯏꯅ ꯂꯥꯛꯄꯗꯣ ꯍꯅꯨꯕꯤꯗꯨꯅ ꯌꯥꯝ ꯉꯥꯡꯉꯤ꯫ ꯅꯣꯡ ꯅꯤꯅꯤꯁꯤ ꯂꯥꯛꯑꯔꯣꯏꯒꯦ꯫ ꯑꯩ ꯆꯠꯂꯦꯀꯣ꯫" "ꯉꯥꯏꯈꯣꯅꯦ ꯅꯪꯕꯣ꯫ ꯅꯠꯇꯦ, ꯅꯪꯒꯤ ꯈꯣꯏꯃꯨꯗꯒꯤ ꯁꯦꯜꯒ ꯂꯧꯔꯛꯄ꯭ꯔꯣ?" "ꯂꯧꯔꯛꯇ꯭ꯔꯗꯤ ꯀꯩ?" "ꯍꯣ, ꯐꯔꯦ ꯐꯔꯦ, ꯂꯧꯕꯨ ꯂꯧꯔꯛꯑꯗꯤ꯫ ꯁꯣ ꯁꯣ꯫ ꯑꯗꯣ ꯅꯣꯏ ꯅꯅꯦꯝꯄꯣꯛ ꯍꯅꯨꯕꯤꯗꯨꯅ ꯉꯥꯡꯕ ꯆꯩꯕꯒ ꯇꯧꯔꯕꯗꯤꯅꯦ, ꯏꯃꯥꯒꯤ ꯅꯥꯛꯇ ꯍꯦꯛꯇ ꯆꯦꯜꯂꯧ ꯏꯆꯥꯁꯤꯗꯤ꯫ ꯀꯩꯗꯧꯖꯔꯨꯅꯤꯌꯦꯒꯦ?" "ꯉꯥꯡꯕ ꯉꯝꯄꯣꯟꯇꯦ꯫ ꯑꯩ ꯆꯠꯂꯦꯀꯣ꯫" "ꯍꯣ ꯍꯣ ꯍꯣꯏ, ꯐꯖꯅ ꯆꯠꯂꯨ꯫ ꯏꯈꯠ ꯈꯠꯇꯅ ꯆꯠꯀꯅꯨꯀꯣ꯫" ꯑꯁꯨꯝꯅ ꯊꯔꯣ ꯃꯌꯨꯝ ꯍꯜꯂꯛꯄꯗ ꯃꯅꯦꯝ ꯃꯦꯝꯃꯅ ꯅꯨꯃꯤꯗꯥꯡ ꯋꯥꯏꯔꯝꯒꯤ ꯊꯕꯛ ꯂꯣꯏꯁꯤꯟꯗꯨꯅ ꯂꯩꯔꯝꯃꯤ꯫ "ꯏꯕꯦꯝꯃ, ꯅꯪꯕꯨ ꯆꯠꯂꯁꯨ ꯈꯔ ꯉꯟꯅ ꯍꯜꯂꯛꯄ ꯌꯥꯗꯕ꯭ꯔꯣ? ꯃꯝꯁꯤꯜꯂꯛꯑꯦꯅꯦ꯫" "ꯊꯕꯛꯅ ꯌꯥꯗꯗꯅ ꯊꯦꯡꯈꯤꯕꯁꯤꯕꯨ ꯑꯩꯅꯔꯣ? ꯋꯥꯅꯒ ꯋꯥꯕꯅꯦ, ꯆꯀꯠ ꯆꯀꯠ ꯌꯥꯝ ꯉꯥꯡꯉꯛꯀꯅꯨ꯫" "ꯍꯩꯃꯥ, ꯉꯥꯡꯗ ꯌꯥꯔꯤꯕ꯭ꯔꯣ? ꯅꯪ ꯁꯤ ꯃꯧꯅꯤꯅꯦ꯫ ꯍꯧꯖꯤꯛꯄꯨ ꯃꯧ ꯑꯃꯅ ꯌꯨꯝꯗ ꯍꯟꯖꯤꯟꯅꯕ ꯌꯥꯕ ꯃꯇꯝꯂꯣ? ꯃꯤꯅ ꯌꯥꯝ ꯉꯥꯡꯅꯔꯕꯅꯤꯀꯣ ꯅꯪ ꯑꯃ꯫" "ꯉꯥꯡꯅꯤꯡꯕ ꯉꯥꯡꯅꯖꯁꯅꯨ, ꯃꯋꯥ ꯂꯧꯗꯦ ꯑꯩꯅ ꯑꯝꯇ꯫ ꯅꯪꯒꯤ ꯑꯗꯨꯝꯅ ꯋꯥ ꯈꯨꯗꯤꯡꯃꯛ ꯐꯠ ꯀꯟꯊꯣꯛꯄꯤꯗꯨ ꯇꯧꯅꯨꯅꯦ꯫ ꯂꯩꯀꯥꯏ ꯑꯃꯗ ꯂꯩꯔꯕꯗꯤ ꯂꯩꯀꯥꯏ ꯃꯌꯥꯝꯒꯤ ꯃꯤꯋꯥꯁꯨ ꯈꯔ ꯇꯥꯗꯅꯕ ꯁꯤꯟꯕ ꯇꯥꯕꯅꯤꯅꯦ꯫ ꯃꯤꯅ ꯉꯥꯡꯅꯔꯛꯄꯗ ꯇꯥꯕ ꯉꯝꯗꯦꯅꯦ꯫" "ꯑꯁ, ꯌꯥꯔꯦ, ꯇꯥꯅꯤꯡꯗ꯭ꯔꯦ꯫ ꯉꯥꯛꯇ ꯄꯣꯊꯥꯔꯨꯈꯤꯒꯦ, ꯋꯥꯔꯦ꯫" ꯃꯦꯝꯃ ꯃꯃꯧꯕꯨ ꯌꯦꯡꯗꯨꯅ ꯂꯩꯍꯧꯏ꯫ "ꯑꯁꯤ ꯑꯉꯥꯡꯁꯤꯕꯨ, ꯃꯁꯤꯕꯨ ꯀꯔꯝꯍꯥꯏ ꯉꯥꯡꯅꯗꯣꯏꯅꯣ ꯈꯪꯗ꯭ꯔꯦꯅꯦ ꯇꯧꯔꯤꯁꯦ꯫ ꯉꯥꯡꯕ ꯁꯛꯄꯅ ꯑꯃꯠꯇ ꯂꯧꯕ ꯅꯠꯇꯦ꯫" ꯉꯥꯏꯍꯥꯛ ꯂꯩꯔꯒ ꯄꯥꯔꯤꯁꯨ ꯃꯌꯨꯝꯂꯣꯝꯗ ꯍꯜꯂꯛꯏ꯫ "ꯊꯔꯣ, ꯇꯥꯕ꯭ꯔꯥ ꯅꯪꯕꯣ? ꯀꯥꯏ ꯂꯩꯒꯦ ꯅꯪ? ꯑꯝꯇ ꯊꯣꯛꯂꯛꯑꯣ꯫" "ꯀꯩꯅꯣ?" "ꯏꯁꯤꯡ ꯈꯔ ꯁꯥꯍꯜꯂꯣ꯫ ꯌꯦꯟ ꯑꯃ ꯄꯨꯔꯛꯄꯅꯤ, ꯃꯁꯤ ꯑꯝꯇ ꯁꯦꯝꯗꯣꯛꯀꯦ꯫" "ꯏꯁꯤꯡ ꯁꯥꯍꯟꯕꯕꯨ ꯑꯩꯉꯣꯟꯗ ꯑꯃꯨꯛ ꯍꯥꯏꯗ꯭ꯔꯁꯨ ꯅꯪ ꯑꯗꯨꯝ ꯁꯥꯍꯟꯕ ꯌꯥꯕꯗꯣ꯫" "ꯍꯩꯃꯥ, ꯑꯩꯁꯦ ꯈꯣꯡ ꯈꯨꯠꯀꯁꯤ ꯌꯥꯝ ꯃꯣꯠꯂꯤꯅꯦ꯫ ꯆꯥꯛꯈꯨꯝꯗ ꯀꯃꯥꯏꯅ ꯆꯪꯂꯒ ꯏꯁꯤꯡ ꯁꯥꯍꯟꯗꯣꯏꯅꯣ? ꯁꯠ ꯑꯝꯇ ꯁꯥꯍꯜꯂꯣ꯫ ꯌꯦꯟꯁꯦ ꯍꯥꯎꯅ ꯊꯣꯡꯂꯒ ꯆꯥꯁꯤ꯫" "ꯏꯃꯥꯗ ꯍꯥꯏꯕꯗꯤ ꯌꯥꯗ꯭ꯔꯣ? ꯉꯥꯏꯍꯥꯛ ꯄꯣꯊꯥꯕꯁꯤꯗ ꯄꯥꯈꯣꯟ ꯄꯪꯁꯤꯗ ꯁꯤꯔꯛꯀꯅꯤꯕ꯫ ꯑꯩꯅꯒ ꯄꯣꯊꯥꯔꯒ ꯂꯩꯕꯁꯦ ꯀꯅꯥꯝꯇ ꯌꯦꯡꯕ ꯉꯝꯗꯕ꯭ꯔꯥ ꯈꯪꯗꯦ꯫ ꯄꯥꯈꯣꯟ ꯁꯤꯗꯨꯗ ꯉꯥꯏꯔꯒ ꯍꯦꯛ ꯂꯩꯔꯗꯅ꯫" "ꯌꯥꯔꯦ ꯇꯣꯛꯑꯣ꯫ ꯅꯪꯉꯣꯟꯗ ꯋꯥ ꯑꯃ ꯍꯦꯛ ꯍꯥꯏꯔꯨꯕꯗ ꯏꯁꯧ ꯅꯥꯟꯅ ꯃꯥꯏꯗ ꯊꯥꯔꯛꯀꯅꯤꯕ꯫ ꯑꯗꯨꯝ ꯇꯧꯔꯗꯧꯅꯤ꯫ ꯀꯔꯤꯝꯇ ꯍꯦꯛ ꯍꯥꯏꯔꯨꯅꯨ꯫ ꯇꯣꯛꯑꯣ, ꯇꯣꯛꯑꯣ꯫ ꯏꯃꯥꯗ ꯑꯣꯏꯅ ꯍꯥꯏꯔꯒꯦ꯫" ꯊꯔꯣ ꯐꯦꯠ ꯍꯥꯏꯗꯣꯛꯇꯨꯅ ꯃꯥꯒꯤ ꯀꯥꯗ ꯆꯪꯂꯒ ꯑꯃꯨꯛ ꯍꯤꯞꯈ꯭ꯔꯦ꯫ ꯑꯁꯨꯝꯅ ꯅꯨꯃꯤꯠ ꯑꯗꯨ ꯍꯧꯈ꯭ꯔꯦ꯫ ꯅꯣꯡꯉꯥꯜꯂꯕꯗ ꯕꯦꯝꯃ ꯉꯁꯤꯁꯨ ꯃꯃꯧꯕꯨ ꯍꯧꯗꯣꯛꯂꯤ꯫ "ꯕꯦꯝꯃ, ꯊꯔꯣ, ꯅꯪ ꯁꯤ ꯅꯣꯡꯃꯇꯁꯨ ꯍꯧꯗꯣꯛꯅꯗꯕꯤꯗ ꯍꯧꯒꯠꯂꯨꯕ꯫ ꯑꯁ, ꯅꯣꯏꯁꯤꯗꯤꯕ, ꯑꯩ ꯇꯜꯂꯦꯍꯦ, ꯇꯁꯦꯡꯅ ꯑꯩ ꯇꯜꯂꯦ ꯏꯃꯥ꯫" "ꯀꯩꯅꯣ ꯏꯃꯥꯅ ꯅꯣꯡꯉꯥꯟꯕꯒ ꯈꯠꯅꯕ ꯆꯀꯠ ꯆꯀꯠ ꯍꯧꯕꯤꯔꯛꯏꯁꯤꯕꯣ? ꯑꯩꯅ ꯇꯨꯝꯗꯅꯒ ꯂꯩꯕꯁꯦ ꯏꯃꯥꯒꯤ ꯅꯃꯤꯠꯇꯨꯅ ꯌꯦꯡꯕ ꯁꯨꯡꯉꯝ ꯉꯝꯗꯕ꯭ꯔꯕ?" ꯑꯗꯨꯒꯤ ꯅꯠꯇꯦꯅꯦ, ꯅꯪꯕꯨ ꯅꯣꯡꯃꯇ ꯑꯩꯅ ꯍꯧꯗꯣꯛꯇ꯭ꯔꯤꯉꯩ ꯍꯧꯒꯠꯄꯁꯤ ꯁꯨꯛꯌꯥ ꯌꯥꯗꯕ꯭ꯔꯕ? ꯍꯥ? ꯍꯧꯖꯤꯛꯁꯦ ꯄꯨꯡ ꯀꯌꯥ ꯇꯥꯔꯒꯦ? ꯑꯩꯁꯨ ꯃꯝꯂꯤꯉꯩꯗ ꯍꯧꯗꯣꯛꯄꯗꯤ ꯅꯠꯇꯦꯗꯅ꯫ ꯃꯤ ꯈꯨꯗꯤꯡꯃꯛ ꯍꯧꯒꯠꯇꯕ ꯀꯅꯥꯝ ꯌꯥꯎꯔꯝꯃꯔꯣꯏ꯫ ꯃꯤ ꯄꯣꯡ ꯑꯃ ꯂꯥꯛꯄꯗ ꯅꯪꯅ ꯇꯨꯝꯗꯨꯅ ꯂꯩꯕꯗꯣ ꯐꯖꯗ꯭ꯔꯦꯅ ꯇꯧꯕꯤꯕꯅꯤꯅꯦ꯫ ꯏꯃꯥꯒꯤꯁꯦ, ꯑꯩꯅ ꯌꯨꯝꯁꯤ ꯂꯩꯕꯁꯦ ꯌꯥꯝ ꯄꯥꯝꯗꯕꯩ ꯋꯥꯔꯣ? ꯅꯠꯇꯦ, ꯑꯩꯅ ꯌꯨꯝꯁꯤꯗꯒ ꯂꯩꯕꯁꯦ ꯏꯃꯥ ꯌꯥꯝ ꯁꯥꯎꯅꯤꯡꯕꯩ ꯋꯥꯔꯕ? ꯌꯨꯝꯁꯤꯗ ꯀ꯭ꯔꯛ ꯀ꯭ꯔꯛ ꯅꯤꯡꯁꯤꯡꯗꯨꯅ ꯂꯩꯕꯁꯦ ꯑꯩꯁꯨ ꯄꯥꯝꯗꯤꯌꯦ꯫ ꯑꯩ ꯆꯠꯈ꯭ꯔꯣ ꯍꯥꯏꯕ꯭ꯔꯣ? ꯃꯦꯝꯃꯁꯨ ꯉꯁꯤꯗꯤ ꯃꯣꯃꯣꯒꯤ ꯋꯥꯍꯩ ꯋꯥꯇꯥꯗꯨꯗ ꯌꯥꯝ ꯁꯥꯎꯅꯤꯡꯕ ꯑꯃ ꯐꯥꯎꯈ꯭ꯔꯗꯨꯅ ꯍꯥꯏꯔꯛꯏ꯫ ꯍꯥꯏ, ꯋꯥꯔꯛꯇꯕꯤ! ꯀꯔꯤ ꯋꯥꯉꯥꯡ ꯁꯉꯥꯡꯅꯣ? ꯇꯥꯛꯄꯤ ꯇꯝꯕꯤꯔꯛꯇꯕ꯭ꯔꯣ? ꯋꯥꯔꯛꯇ ꯃꯄꯥꯟ ꯊꯣꯛꯄ ꯁꯥꯔꯗꯅ꯫ ꯑꯩꯅ ꯑꯉꯥꯡꯅꯤ, ꯇꯧꯖꯁꯅꯨ ꯈꯟꯗꯨꯅ ꯇꯨꯃꯤꯟ ꯂꯩꯕꯁꯤꯗ ꯅꯪ ꯌꯥꯝ ꯅꯋꯥꯡꯉꯦꯅꯦꯀꯣ꯫ ꯅꯨꯄꯥꯗꯨꯅ ꯆꯠꯈ꯭ꯔꯕ ꯐꯥꯎꯕ ꯅꯪ ꯇꯨꯝꯗꯨꯅ ꯂꯩꯕ ꯉꯝꯃꯦꯕ꯫ ꯑꯩ ꯌꯨꯝꯁꯤ ꯑꯣꯏꯕꯒꯤ ꯅꯪ ꯆꯟꯅꯔꯤꯕꯅꯤꯅꯦ꯫ ꯀꯅꯥꯒꯨꯝꯕ ꯑꯃꯒꯤ ꯏꯃꯨꯡꯗ ꯑꯣꯏꯔꯝꯂꯕꯗꯤ ꯅꯪꯕꯨ ꯆꯟꯅꯈꯤꯗ꯭ꯔꯣ? ꯊꯔꯣ ꯍꯦꯛꯇ ꯄꯥꯏꯊꯣꯔꯛꯏ꯫ ꯃꯅꯦꯝꯅ ꯉꯥꯡꯂꯤꯕꯗꯨ ꯀꯔꯤꯅꯣ ꯍꯥꯏꯕ ꯀꯩꯁꯨ ꯈꯟꯊꯗꯅ ꯍꯦꯛꯇ ꯈꯨꯝꯂꯛꯏ꯫ ꯑꯣ, ꯅꯊꯧ ꯅꯠꯇꯤꯌꯦ꯫ ꯃꯤꯒꯤ ꯄꯨꯟꯁꯤꯗ ꯈꯨꯠ ꯌꯥꯝ ꯊꯤꯡꯖꯤꯟꯕꯤꯔꯛꯀꯅꯨ꯫ ꯇꯧꯅꯤꯡꯕ ꯇꯧꯅꯤ, ꯅꯪ ꯀꯩꯗꯧꯒꯦ ꯍꯥꯏꯕꯅꯣ? ꯌꯥꯝ ꯌꯦꯡꯁꯤꯜꯂꯛꯑꯗꯤ ꯆꯠꯊꯣꯛꯈꯤꯗꯣꯏꯕ ꯑꯩꯗꯤ, ꯆꯠꯈꯤꯗꯣꯏꯕ ꯍꯦꯛꯇ꯫ ꯑꯩꯅ ꯌꯨꯝꯁꯤꯗꯒꯤ ꯆꯠꯈꯤꯕꯗ ꯀꯅꯥ ꯊꯤꯡꯕ ꯉꯝꯗꯣꯏꯕ? ꯅꯌꯨꯝ ꯄꯥꯜꯂꯛꯅꯤꯅ ꯄꯥꯜꯂꯛꯂꯤꯕꯗꯣ ꯅꯄꯥꯝꯗ ꯍꯟꯒꯦꯅ ꯄꯥꯜꯂꯛꯏꯔꯣ? ꯑꯩꯈꯣꯏꯅ ꯅꯉꯣꯟꯗ ꯀꯌꯥꯝ ꯌꯦꯡꯁꯤꯜꯂꯗꯅ ꯉꯥꯡꯖ ꯁꯥꯔꯤꯕꯅꯣ? ꯑꯩꯒꯤ ꯌꯨꯝꯁꯤꯗ ꯐꯥꯎꯕ ꯆꯟꯅꯗꯦ꯫ ꯑꯩꯅ ꯑꯗꯨꯛ ꯐꯕꯒꯤ ꯅꯪ ꯂꯩꯕ ꯉꯝꯕꯒꯤ ꯋꯥꯅꯤ꯫ ꯀꯅꯥꯒꯤ ꯏꯃꯨꯡꯗ ꯆꯟꯅꯗꯣꯔꯤꯒꯦ ꯅꯪꯕꯣ? ꯌꯦꯡꯅꯕ ꯇꯥꯔꯦꯗꯅ, ꯀꯅꯥꯒꯤ ꯏꯃꯨꯡꯗ ꯆꯟꯅꯩ ꯆꯟꯅꯗꯦꯗꯣ꯫ ꯅꯣꯏꯒꯤ ꯌꯨꯝꯁꯤꯗ ꯀꯩꯁꯨꯝ ꯁꯪꯗ ꯂꯩꯕꯒꯨꯝ ꯂꯩꯒꯗꯕꯩ ꯁꯔꯨꯛꯄꯨꯗꯤ ꯅꯨꯡꯉꯥꯏꯅ ꯅꯨꯄꯥ ꯑꯃꯗ ꯆꯦꯟꯊꯣꯛꯂꯒ ꯀꯦꯠ ꯀꯦꯠ ꯂꯥꯎꯈꯩ ꯂꯩꯔꯨꯒꯦ꯫ ꯅꯃꯤꯠꯇꯣ ꯊꯤꯠꯅ ꯌꯦꯡꯉꯨ ꯍꯅꯨꯕꯤ꯫ ꯍꯦ, ꯅꯆꯤꯟ ꯅꯔꯩ ꯀꯦꯟꯒꯗꯧ ꯋꯥꯗꯣ ꯉꯥꯡꯒꯅꯨ ꯃꯧ꯫ ꯅꯪꯁꯦ ꯅꯋꯥ ꯅꯄꯨꯔꯣꯏꯕ ꯂꯩꯔꯕꯤ ꯅꯨꯄꯤꯅꯤ꯫ ꯑꯗꯨꯒꯨꯝꯕ ꯇꯥꯕꯗ ꯆꯠꯅ ꯆꯨꯅꯗꯕ ꯋꯥꯗꯣ ꯉꯥꯡꯒꯅꯨ ꯀꯣ꯫ ꯍꯧꯅꯗꯦ ꯃꯗꯨ꯫ ꯀꯩꯒꯤ ꯆꯠꯅ ꯆꯨꯅꯗꯕꯅꯣ? ꯌꯦꯡꯉꯨ, ꯌꯦꯡꯉꯨ꯫ ꯑꯩꯅ ꯅꯣꯏꯒꯤ ꯌꯨꯝꯁꯤ ꯆꯠꯈ꯭ꯔꯒ ꯅꯨꯄꯥ ꯑꯝꯗ ꯅꯨꯡꯉꯥꯏ ꯂꯩꯊꯣꯛꯄꯤꯒꯦ ꯌꯦꯡꯉꯨ꯫ ꯑꯁꯤ ꯍꯥꯏꯗꯨꯅ ꯊꯔꯣ ꯃꯄꯣꯠ ꯃꯆꯩ ꯈꯔ ꯌꯣꯝꯗꯨꯅ ꯃꯌꯨꯝ ꯑꯗꯨꯗꯒꯤ ꯊꯣꯛꯄ ꯍꯧꯏ꯫ ꯃꯦꯝꯃ ꯄꯥꯈꯠꯅ, "ꯍꯥꯏ, ꯑꯝꯇ ꯊꯝ꯫ ꯑꯩꯅ ꯈꯔ ꯉꯥꯡ ꯁꯛꯄꯒꯤ ꯑꯗꯨꯃꯥꯏꯅ ꯇꯧꯒꯗꯕ ꯅꯠꯇꯦ꯫ ꯁꯦ, ꯊꯝꯃꯨ ꯍꯥꯏꯕꯅꯤ꯫ ꯄꯥꯏꯔꯛꯀꯅꯨ꯫ ꯋꯥ ꯉꯥꯡꯕꯗ ꯑꯗꯨꯌꯥꯝ ꯎꯁꯤꯠꯇꯅ ꯉꯥꯡꯕ ꯁꯨꯛꯂꯩ ꯂꯩꯔꯣꯏ꯫ ꯅꯆꯥꯅꯨꯄꯥ ꯈꯛꯇꯅ ꯅꯨꯄꯥꯒꯤ ꯃꯑꯣꯡꯗ ꯃꯥꯂꯦꯝꯁꯤꯗ ꯅꯨꯄꯥꯒꯤ ꯅꯨꯄꯥ ꯉꯥꯛꯇꯅꯤ꯫ ꯃꯁꯦ ꯈꯪꯗ꯭ꯔ ꯃꯥꯜꯂꯦꯅꯦ ꯅꯣꯏ꯫" "ꯏꯕꯦꯝꯃ, ꯉꯥꯏꯈꯣ ꯍꯥꯏꯕꯅꯤ, ꯏꯃꯥ ꯂꯥꯜꯂꯦꯕ꯫ ꯁꯦ, ꯉꯥꯏꯈꯨꯑꯣ, ꯏꯃꯥ ꯃꯇꯨꯡꯗ ꯅꯉꯣꯟꯗ ꯀꯩꯁꯨ ꯍꯥꯏꯔꯔꯣꯏꯒꯦꯕ꯫ ꯂꯩꯍꯧꯔꯣ, ꯅꯆꯥꯅꯨꯄꯥ ꯂꯥꯛꯑꯒ ꯄꯥꯎꯗꯨ ꯇꯝꯃꯣ, ꯅꯨꯄꯥ ꯑꯃꯅ ꯆꯦꯜꯂꯅꯤ ꯍꯥꯏꯔꯝꯃꯦꯌꯣ꯫" ꯃꯦꯝꯃ ꯎꯄꯥꯏ ꯂꯩꯇ ꯂꯩꯍꯧꯏ꯫ ꯄꯦꯟꯗꯕ ꯁꯥꯎꯅꯤꯡꯕ ꯃꯌꯥꯝ ꯑꯗꯨꯅ ꯂꯩꯃꯥꯏꯗꯨꯗ ꯐꯝꯊꯗꯨꯅ ꯀꯞꯂꯒ ꯂꯩꯍꯧꯏ꯫ "ꯑꯩꯅ ꯏꯆꯥ ꯅꯨꯄꯥ ꯂꯥꯛꯂꯒ ꯍꯥꯏꯒꯗꯧꯔꯤꯕꯁꯤꯕꯨ ꯀꯔꯤꯅꯣ? ꯑꯩꯅ ꯂꯥꯟꯕ ꯇꯥꯔꯕ꯭ꯔꯥ ꯇꯧꯔꯤꯁꯤꯕꯣ? ꯊꯣꯛꯍꯟꯅꯤꯡꯗꯕ ꯊꯧꯗꯣꯛꯀ ꯊꯣꯛꯂꯕꯗꯤ ꯑꯣꯟꯊꯣꯛꯅ ꯏꯀꯥꯏꯗꯧꯔꯤꯗ ꯑꯩꯗꯤ꯫" ꯑꯗꯨꯝꯅ ꯃꯦꯝꯃ ꯇꯧꯐꯝ ꯈꯪꯗ ꯂꯩꯍꯧꯏ꯫ ꯁꯣꯝꯗ ꯊꯔꯣ ꯃꯌꯨꯝ ꯑꯗꯨꯗ ꯀꯩꯁꯨ ꯈꯟꯗꯕ ꯃꯑꯣꯡꯗ ꯆꯪꯂꯛꯏ꯫ "ꯑꯦ, ꯀꯩꯅꯣ ꯇꯧꯔꯤꯁꯤꯅ? ꯄꯣꯠꯌꯣꯝ ꯊꯥꯌꯣꯝ ꯃꯌꯥꯝꯁꯤꯒ ꯑꯌꯨꯛꯁꯤꯗ꯫ ꯏꯕꯥꯅꯤꯕꯨ ꯉꯁꯤ ꯊꯕꯛ ꯆꯠꯊꯣꯛꯁꯤ ꯍꯥꯏꯅꯈꯤꯕ꯭ꯔꯣ?" "ꯑꯁ, ꯇꯨꯃꯤꯟ ꯂꯩꯌꯨ ꯏꯃꯥ, ꯅꯪꯅ ꯃꯔꯣꯜ ꯑꯃ ꯆꯒꯠ ꯆꯒꯠ ꯌꯥꯝ ꯉꯥꯡꯉꯤ꯫ ꯈꯣꯡꯅ ꯂꯥꯛꯄꯒꯤ ꯋꯥꯕꯅ ꯂꯣꯏꯔꯀꯥꯟꯁꯤꯗ ꯅꯪꯅ ꯍꯪꯗ꯭ꯔꯁꯨ ꯑꯩꯅ ꯑꯗꯨꯝ ꯍꯥꯏꯗꯧ ꯂꯩꯔꯕꯗꯨꯗ ꯀꯔꯤ ꯀꯥꯟꯅꯗꯕꯗ ꯆꯒꯠ ꯆꯒꯠ ꯌꯥꯝ ꯉꯥꯡꯉꯦꯕ꯫" "ꯍꯣꯏꯕ, ꯑꯗꯨꯕꯣꯕ ꯀꯩꯗꯧꯔꯒꯦ ꯃꯤ?" "ꯍꯅꯨꯕꯤꯗꯨꯒ ꯈꯠꯅꯔꯒ ꯂꯥꯛꯏꯅꯦ꯫ ꯋꯥꯏ ꯌꯥꯝ ꯁꯪꯉꯦ꯫ ꯃꯣꯏꯗ ꯑꯩ ꯂꯩꯅꯤꯡꯗꯦꯕ꯫ ꯃꯤꯅ ꯇꯨꯝꯕ ꯐꯥꯎ ꯍꯦꯛ ꯌꯦꯡꯁꯤꯜꯂꯒ ꯑꯗꯨꯝ ꯂꯩꯌꯦꯕ꯫ ꯁꯛꯇꯥ ꯅꯨꯡꯁꯤꯔꯛꯇꯗꯅ ꯊꯤꯔꯦ ꯉꯥꯡꯉꯝꯃꯒ ꯂꯥꯛꯏꯅꯦ꯫ ꯀꯧꯕꯒ ꯂꯥꯛꯑꯗꯤ ꯑꯃꯨꯛ ꯄꯦꯟꯅ ꯉꯥꯡꯊꯒꯦ꯫" "ꯍꯣꯏꯗ, ꯑꯗꯨ ꯋꯥꯅ ꯂꯩꯒꯗꯕ ꯅꯠꯇꯦ꯫ ꯏꯃꯥ ꯏꯆꯥ ꯅꯨꯡꯉꯥꯏꯅ ꯑꯍꯥꯎ ꯑꯍꯥꯎꯕ ꯆꯥꯔꯒ ꯂꯩꯊꯣꯛꯁꯤ꯫ ꯇꯨꯝꯅꯤꯡꯕ ꯃꯈꯩ ꯇꯨꯝꯊꯣꯛꯎ ꯏꯆꯥꯁꯤꯗꯤ꯫" ꯃꯆꯥꯅ ꯇꯧꯔꯤꯕꯗꯨ ꯁꯣꯏꯔꯦ ꯂꯥꯜꯂꯦ ꯍꯥꯏꯅ ꯁꯦꯝꯗꯣꯛꯄꯒꯤ ꯋꯥꯈꯜꯗꯤ ꯂꯩꯇꯦ꯫ ꯃꯇꯝ ꯄꯨꯝꯅꯃꯛꯇ ꯃꯆꯥꯒꯤ ꯃꯤꯆꯪꯗ ꯑꯗꯨꯃꯛ ꯂꯩ꯫ ꯃꯁꯤꯅ ꯇꯨꯡꯗ ꯑꯀꯥꯏꯕ ꯂꯥꯛꯀꯅꯤ ꯍꯥꯏꯕꯗꯤ ꯈꯟꯗꯦ꯫ "ꯀꯥꯟꯅꯗꯦ ꯏꯃꯥ, ꯑꯩ ꯈꯣꯏꯃꯨ ꯍꯥꯏꯕ ꯅꯨꯄꯥꯗꯨ ꯂꯩꯈ꯭ꯔꯒꯦ꯫ ꯃꯇꯣꯝꯇꯁꯨ ꯂꯩ ꯍꯥꯏꯕꯅꯤ꯫ ꯃꯃꯥ ꯃꯄꯥ ꯀꯅꯥꯁꯨ ꯂꯩꯇ꯭ꯔꯦ꯫ ꯉꯥꯡꯕꯤ ꯆꯩꯕꯤꯅꯕ ꯀꯅꯥꯝꯇꯁꯨ ꯂꯩꯇꯦ꯫ ꯑꯩꯒꯤ ꯀꯨꯁꯤ ꯔꯥꯁꯤ ꯇꯧꯔꯒ ꯂꯩꯔꯨꯔꯒꯦ꯫" ꯃꯆꯥꯅ ꯇꯧꯔꯤꯗꯨ ꯁꯣꯏꯔꯦ ꯂꯥꯜꯂꯦ ꯍꯥꯏꯅ ꯁꯦꯝꯗꯣꯛꯄꯒꯤ ꯋꯥꯈꯜꯗꯤ ꯂꯩꯇꯦ꯫ ꯃꯇꯝ ꯄꯨꯝꯅꯃꯛꯇ ꯃꯆꯥꯒꯤ ꯃꯤꯆꯪꯗ ꯑꯗꯨꯃꯛ ꯂꯩ꯫ ꯃꯁꯤꯅ ꯇꯨꯡꯗ ꯑꯀꯥꯏꯕ ꯂꯥꯛꯀꯅꯤ ꯍꯥꯏꯕꯗꯤ ꯈꯟꯗꯦ꯫ "ꯀꯥꯟꯅꯗꯦ ꯏꯃꯥ, ꯑꯩ ꯈꯣꯏꯃꯨ ꯍꯥꯏꯕ ꯅꯨꯄꯥꯗꯣ ꯑꯗꯨꯗ ꯂꯩꯈ꯭ꯔꯒꯦ꯫ ꯃꯇꯣꯝꯇꯁꯨ ꯂꯩ ꯍꯥꯏꯕꯅꯤ꯫ ꯃꯃꯥ ꯃꯄꯥ ꯀꯅꯥꯁꯨ ꯂꯩꯇ꯭ꯔꯦ꯫ ꯉꯥꯡꯕꯤ ꯆꯩꯕꯤꯅꯕ ꯀꯅꯥꯝꯇꯁꯨ ꯂꯩꯇꯦ꯫ ꯑꯩꯒꯤ ꯀꯨꯁꯤ ꯇꯧꯔꯒ ꯂꯩꯔꯨꯔꯒꯦ꯫" "ꯉꯥꯏꯈꯣꯍꯦ, ꯌꯨꯝꯁꯤꯗ ꯅꯣꯡ ꯅꯤꯅꯤꯗꯤ ꯂꯩꯔꯝꯈꯣ ꯀꯩꯅꯣ꯫ ꯑꯩꯁꯨ ꯅꯪ ꯂꯥꯛꯄꯒꯤ ꯍꯔꯥꯎꯔꯤꯅꯦ꯫ ꯏꯃꯥ ꯏꯆꯥ ꯄꯨꯟꯅ ꯃꯇꯝ ꯈꯔꯁꯨ ꯂꯩꯈꯤꯁꯦ꯫ ꯅꯪ ꯂꯩꯇꯕꯁꯦ ꯏꯃꯥ ꯏꯇꯣꯝꯇ ꯅꯨꯡꯉꯥꯏꯇꯦ ꯈꯪꯕ꯭ꯔꯣ?" "ꯍꯣ, ꯂꯩꯅꯤꯌꯦ, ꯑꯩꯁꯨ ꯉꯁꯤꯃꯛ ꯆꯠꯈ꯭ꯔꯒꯦ ꯍꯥꯏꯕꯗꯤ ꯅꯠꯇꯦꯗꯅ꯫" ꯑꯁꯨꯝꯅ ꯃꯃꯥ ꯃꯆꯥ ꯇꯨꯡꯒꯤ ꯄꯣꯂꯣꯏꯗ ꯌꯦꯡꯗ ꯍꯔꯥꯎ ꯅꯨꯡꯉꯥꯏꯅ ꯂꯩꯊꯣꯛꯂꯤ꯫ ꯃꯦꯝꯃ ꯅꯨꯃꯤꯗꯥꯡꯗ ꯃꯆꯥꯅꯨꯄꯥ ꯍꯜꯂꯛꯄꯗꯨꯗ ꯄꯥꯈꯠꯅ ꯄꯥꯎ ꯇꯝꯃꯤ꯫ "ꯏꯕꯨꯡꯉꯣ, ꯏꯕꯦꯝꯃꯗꯣ ꯉꯁꯥꯏ ꯑꯩꯒ ꯈꯔ ꯉꯥꯡꯅꯈꯤꯕꯅꯤ, ꯑꯗꯨꯒ ꯃꯥꯗꯤ ꯁꯥꯎꯔꯒ ꯃꯄꯥꯝꯗ ꯆꯠꯈ꯭ꯔꯦ꯫ ꯃꯤꯅ ꯈꯪꯅꯔꯛꯇ꯭ꯔꯤꯉꯩꯁꯤꯗ ꯅꯪ ꯑꯃꯨꯛꯇ ꯆꯠꯂꯒ ꯀꯧꯔꯨꯒꯦꯔꯣ?" "ꯑꯁ, ꯀꯔꯤ ꯑꯃꯨꯛ ꯍꯥꯏꯅꯔꯨꯔꯒꯦ ꯏꯃꯥ? ꯉꯥꯡꯕꯗ ꯂꯧꯗ꯭ꯔꯦ, ꯌꯥꯗ꯭ꯔꯦ ꯈꯪꯉꯗꯤ ꯀꯣꯛ ꯇꯣꯛꯀꯦꯗꯤ ꯃꯥꯁꯤꯁꯨ꯫ ꯑꯩ ꯐꯥꯎ ꯇꯟꯗꯅ ꯉꯥꯡꯗꯕ ꯀꯨꯏꯔꯦ꯫ ꯌꯨꯝ ꯄꯥꯟꯒꯗꯧ ꯅꯨꯄꯤ ꯅꯠꯇꯦ ꯃꯗꯨ꯫ ꯂꯧꯔꯨꯔꯕꯅꯤꯅ ꯀꯩꯗꯤ ꯎꯄꯥꯏ ꯂꯩ ꯈꯟꯕꯒꯤ ꯑꯗꯨꯛ ꯂꯩꯃꯤꯟꯅꯕꯒꯤ ꯋꯥꯅꯤ꯫ ꯃꯤꯒꯤ ꯃꯆꯥꯗꯣ ꯊꯤꯅ ꯅꯥꯅ ꯇꯧꯔꯨꯕꯁꯨ ꯅꯨꯡꯉꯥꯏꯇꯦ ꯍꯥꯏꯗꯅ ꯇꯨꯃꯤꯟ ꯂꯩꯔꯤꯕꯅꯤ꯫ ꯑꯗꯨ ꯃꯌꯥꯝꯗꯣ ꯃꯥꯁꯨ ꯈꯪꯉꯤꯅꯦꯕ꯫ ꯑꯩ ꯃꯤ ꯃꯥꯡꯗ ꯌꯥꯝ ꯏꯀꯥꯏꯀꯣ꯫ ꯐꯔꯦ, ꯑꯩ ꯆꯠꯇꯨꯅ ꯀꯧꯔꯒꯦ꯫ ꯍꯣꯏꯁꯦ, ꯏꯃꯥꯁꯨ ꯁꯣꯏꯔꯦ, ꯉꯥꯡꯂꯣꯏꯒꯦꯅ ꯈꯜꯂꯕꯅꯤ꯫ ꯑꯗꯨꯕꯨ ꯃꯤꯒꯤ ꯃꯃꯥꯡꯗꯗꯤ ꯐꯖꯗꯕꯅꯤꯅ ꯍꯦꯛꯇ ꯉꯥꯡꯂꯨꯕ꯫ ꯍꯌꯦꯡꯈꯩꯗꯤ ꯀꯩꯁꯨ ꯍꯥꯏꯔꯣꯏꯒꯦ, ꯑꯃꯨꯛꯇ ꯂꯧꯕꯤꯔꯨꯁꯣ꯫ ꯏꯆꯟꯗꯨꯗꯁꯨ ꯅꯤꯡꯊꯤꯅ ꯍꯥꯏꯔꯝꯃꯨꯀꯣ꯫ ꯍꯣꯏ, ꯊꯣꯡꯁꯦ ꯐꯖꯅ ꯂꯣꯜꯂꯒ ꯂꯩꯔꯝꯃꯨ꯫ ꯑꯁꯤ ꯍꯥꯏꯗꯨꯅ ꯄꯥꯔꯤ ꯊꯔꯣꯕꯨ ꯂꯧꯕ ꯂꯥꯛꯏ꯫ ꯏꯃꯥ! ꯏꯃꯥ, ꯇꯥꯕ꯭ꯔꯣ? ꯏꯃꯥ! ꯑꯣ, ꯊꯔꯣ! ꯀꯅꯥ ꯅꯨꯃꯤꯗꯥꯡꯁꯤꯗ ꯃꯄꯥꯟꯗ ꯀꯧꯔꯤꯕꯗꯨꯕꯣ? ꯏꯃꯥ, ꯑꯩꯅꯦ ꯄꯥꯔꯤꯅꯦ, ꯊꯣꯡꯁꯦ ꯑꯃꯨꯛꯇ ꯍꯥꯡꯕꯤꯌꯨ꯫ ꯑꯁ, ꯊꯦꯡꯉꯀꯥꯟꯁꯤꯗ ꯀꯔꯤ ꯀꯥꯟꯅꯗꯕꯗ꯫ ꯑꯁꯤ ꯍꯥꯏꯗꯨꯅ ꯊꯣꯡꯗꯣ ꯍꯥꯡꯗꯣꯔꯛꯏ꯫ ꯀꯩꯗꯧꯔꯒꯦ? ꯏꯃꯥ, ꯊꯔꯣ ꯂꯥꯛꯄ꯭ꯔꯣ? ꯂꯥꯛꯏ, ꯀꯩꯗꯧꯔꯦ? ꯃꯥꯗꯣ ꯉꯁꯥꯏ ꯏꯃꯥꯒ ꯈꯔ ꯉꯥꯡꯅꯈꯤ ꯍꯥꯏ꯫ ꯑꯗꯨꯗ ꯋꯥꯔꯧꯗꯅ ꯌꯨꯝ ꯆꯠꯂꯅꯤ ꯍꯥꯏꯅ ꯆꯠꯈꯤ ꯍꯥꯏ꯫ ꯑꯗꯨ ꯌꯥꯔꯗꯤ ꯃꯤ ꯈꯪꯅꯔꯛꯇ꯭ꯔꯤꯉꯩꯁꯤꯗ ꯂꯧꯔꯨꯒꯦ ꯍꯥꯏꯅ ꯑꯩ ꯂꯥꯛꯄꯅꯤ꯫ ꯑꯗꯨꯒꯤ ꯑꯣꯏꯔꯗꯤ ꯌꯥꯔꯤ ꯏꯕꯨꯡꯉꯣ꯫ ꯏꯆꯥꯁꯤꯗ ꯅꯃꯥ ꯅꯆꯥ ꯆꯪꯗꯅ ꯇꯨꯝꯕ ꯆꯥꯕ ꯆꯠꯄ ꯄꯥꯅꯗꯅꯅꯦ ꯐꯥꯖꯤꯜꯂꯒ ꯊꯝꯕꯗꯣ ꯏꯆꯥꯁꯤ ꯋꯥꯔꯦ꯫ ꯃꯃꯥ ꯑꯩꯒꯤ ꯅꯥꯛꯇ ꯃꯅꯤꯡ ꯇꯝꯅ ꯅꯨꯡꯉꯥꯏ ꯂꯩꯖꯔꯁꯠ꯫ ꯏꯆꯥꯁꯤ ꯃꯇꯣꯝꯇꯅꯤ꯫ ꯅꯣꯏꯒꯤ ꯅꯅꯥꯛꯇ ꯂꯩꯔꯒ ꯊꯕꯛ ꯁꯨꯔꯨꯁꯣ ꯅꯣꯝꯂꯨꯁꯣ ꯍꯥꯏꯗꯅ ꯄꯤꯕ ꯅꯠꯇꯦ꯫ ꯌꯦꯡꯕ ꯉꯝꯗꯤꯌꯦ ꯃꯃꯥ ꯑꯩꯗꯤ ꯏꯆꯥꯅ ꯋꯥꯅ ꯂꯩꯕꯗꯣ꯫ ꯌꯥꯔꯦ ꯌꯥꯔꯦ, ꯑꯗꯨꯒꯤ ꯑꯣꯏꯔꯕꯗꯤ ꯍꯟꯈ꯭ꯔꯣ꯫ ꯏꯃꯥ, ꯑꯗꯨꯝꯅ ꯍꯥꯏꯕꯤꯒꯅꯨ꯫ ꯐꯅ ꯈꯠꯅꯔꯁꯨ, ꯉꯥꯡꯅꯔꯁꯨ ꯑꯃꯨꯛ ꯂꯥꯞꯊꯣꯛꯅꯕ ꯌꯥꯒꯗꯕ ꯅꯠꯇꯦ꯫ ꯏꯃꯥ ꯁꯥꯎꯔꯅꯨ, ꯑꯩ ꯏꯃꯥꯗꯁꯨ ꯉꯥꯡꯂꯝꯂꯕꯅꯤ꯫ ꯃꯇꯨꯡꯗ ꯊꯔꯣꯗ ꯉꯥꯡꯂꯨꯔꯦ ꯍꯥꯏ꯫ ꯏꯃꯥ, ꯌꯥꯔꯗꯤ ꯃꯥꯒ ꯄꯨꯟꯅ ꯆꯠꯈ꯭ꯔꯒꯦ꯫ ꯑꯣ, ꯅꯪꯅ ꯑꯌꯨꯛꯇꯒꯤ ꯆꯠꯊꯣꯛꯄꯅꯤꯅ ꯈꯪꯂꯣꯏꯌꯦ꯫ ꯏꯆꯥꯁꯤꯅ ꯌꯨꯝꯗꯨꯗ ꯀꯌꯥꯝ ꯋꯥꯅ ꯂꯩꯒꯦꯗꯣ꯫ ꯌꯥꯔꯦ, ꯇꯤꯊꯥ ꯁꯤꯟꯅꯗꯅ ꯇꯧꯔꯅꯨ꯫ ꯑꯩꯅ ꯆꯠꯍꯜꯂꯔꯣꯏꯗꯤ ꯆꯠꯍꯜꯂꯔꯣꯏꯗꯧ꯫ ꯅꯪ ꯍꯟꯈ꯭ꯔꯣ, ꯊꯣꯡꯁꯤ ꯂꯣꯜꯂꯒꯦ꯫ ꯑꯁꯤ ꯍꯥꯏꯗꯨꯅ ꯊꯣꯡꯗꯨ ꯂꯣꯟꯈꯤ꯫ ꯄꯥꯔꯤ ꯃꯄꯥꯜꯗ ꯊꯣꯡꯗꯨ ꯊꯤꯟꯗꯨꯅ ꯂꯩꯔꯤ꯫ ꯏꯃꯥ, ꯏꯃꯥ, ꯑꯗꯨꯝꯅ ꯇꯧꯕꯤꯅꯨ꯫ ꯁꯦ, ꯃꯥꯕꯨ ꯑꯃꯨꯛꯇ ꯊꯣꯛꯍꯟꯕꯤꯔꯣ꯫ ꯏꯃꯥ, ꯑꯩ ꯃꯥꯒ ꯄꯨꯟꯅ ꯆꯠꯆꯈꯤꯒꯦ꯫ ꯃꯨꯛꯇꯥꯒꯤ ꯃꯃꯥ ꯃꯆꯥꯗꯨ ꯏꯃꯨꯡꯗꯨꯗ ꯀꯔꯤꯁꯨ ꯈꯨꯝꯗꯅ ꯂꯩ꯫ ꯄꯥꯔꯤꯁꯨ ꯀꯧꯕ ꯌꯥꯕ ꯀꯧꯔ ꯃꯇꯨꯡ ꯑꯁꯨꯝꯅ ꯍꯥꯏꯔꯛꯏ꯫ ꯐꯔꯦ, ꯑꯩꯅ ꯍꯥꯏꯖꯕ ꯌꯥꯕ ꯍꯥꯏꯖꯔꯁꯤ ꯐꯥꯎ ꯀꯔꯤꯁꯨ ꯇꯥꯕꯤꯗ꯭ꯔꯕꯅꯤꯅ ꯑꯩ ꯆꯠꯂꯒꯦ꯫ ꯑꯗꯨꯕꯨ ꯃꯤ ꯑꯃꯒꯤ ꯄꯨꯟꯁꯤꯅ ꯂꯩꯈꯥ ꯇꯥꯕ ꯍꯥꯏꯕꯁꯦ ꯀꯨꯏꯍꯧꯗꯕꯅꯤ꯫ ꯉꯁꯤ ꯏꯈꯣꯡꯅ ꯊꯣꯡꯅ ꯃꯥꯕꯨ ꯂꯧꯕ ꯂꯥꯛꯂꯤꯕꯁꯤꯅ ꯑꯔꯣꯏꯕꯅꯤ꯫ ꯃꯇꯨꯡꯗ ꯑꯩ ꯑꯃꯨꯛ ꯍꯟꯅ ꯂꯥꯛꯂꯔꯣꯏ꯫ ꯃꯁꯥꯅ ꯌꯨꯝ ꯑꯗꯨꯗ ꯆꯪꯖꯔꯛꯂꯕꯗꯤ ꯀꯩꯁꯨ ꯀꯥꯏꯗꯦ꯫ ꯑꯗꯨꯕꯨ ꯑꯩꯅ ꯌꯨꯝ ꯑꯁꯤꯗ ꯑꯃꯨꯛ ꯍꯟꯅ ꯈꯣꯡ ꯊꯥꯡꯖꯤꯜꯂꯛꯄ ꯍꯥꯏꯕꯗꯨꯗꯤ ꯑꯣꯏꯗ꯭ꯔꯕꯅꯤ꯫" ꯑꯁꯤ ꯍꯥꯏꯗꯨꯅ ꯄꯥꯔꯤ ꯁꯥꯎꯅ ꯆꯠꯈ꯭ꯔꯦ꯫ ꯇꯁꯦꯡꯅ ꯄꯥꯔꯤꯅ ꯇꯧꯔꯤꯕ ꯄꯨꯝꯕꯁꯤ ꯊꯔꯣꯕꯨ ꯑꯗꯨꯛ ꯍꯥꯛꯅ ꯄꯥꯝꯂꯨꯕꯒꯤꯁꯨ ꯅꯠꯇꯦ꯫ ꯂꯥꯏꯕꯛ ꯇꯤꯟꯅꯗꯨꯅ ꯄꯨꯟꯁꯤ ꯂꯩꯄꯨꯜ ꯁꯦꯝꯈ꯭ꯔꯕ ꯃꯥꯒꯤ ꯅꯨꯄꯤꯕꯨ ꯀꯥꯏꯅꯕ ꯄꯥꯝꯗꯦ꯫ ꯂꯩꯀꯥꯏ ꯈꯨꯜꯒꯤ ꯃꯤꯅꯣꯛ ꯃꯩꯁꯥ ꯇꯥꯕ ꯃꯥ ꯄꯥꯝꯗꯦ꯫ ꯌꯥꯝ ꯏꯖꯠ ꯂꯩꯅ ꯍꯤꯡꯕ ꯏꯃꯨꯡꯅꯤ ꯄꯥꯔꯤꯒꯤ ꯏꯃꯨꯡꯁꯤ꯫ ꯃꯃꯥ ꯃꯆꯥꯅ ꯑꯋꯥꯠꯄ ꯑꯃꯠꯇ ꯂꯩꯍꯟꯕ ꯅꯠꯇꯦ, ꯀꯦꯅ ꯃꯧꯅ ꯊꯝꯂꯤꯕꯅꯤ꯫ ꯃꯗꯨꯗ ꯊꯛ ꯀꯥꯔꯤꯕ꯭ꯔꯥ ꯅꯠꯇ꯭ꯔꯒ ꯃꯁꯥꯒꯤ ꯍꯩꯅꯕꯤ ꯂꯝꯆꯠꯂꯥ? ꯊꯔꯣ ꯇꯁꯦꯡꯅ ꯌꯨꯝ ꯄꯥꯟꯒꯗꯕ ꯃꯤꯗꯥ ꯅꯠꯇꯦ꯫ ꯅꯨꯄꯥ ꯅꯍꯥꯒ ꯒꯥꯒꯥ ꯇꯧꯅꯗꯨꯅ ꯏꯊꯛ ꯏꯔꯥꯡꯒꯤ ꯄꯨꯟꯁꯤꯗ ꯂꯦꯟꯕꯗꯨꯅꯤ ꯃꯥꯅ ꯄꯥꯝꯂꯤꯕ꯫ ꯊꯔꯣꯒꯤ ꯃꯃꯥ ꯃꯆꯥ ꯍꯧꯖꯤꯛ ꯌꯥꯝ ꯅꯨꯡꯉꯥꯏꯅ ꯂꯩꯔꯤ꯫ ꯃꯆꯥꯗ ꯅꯠꯇꯅ ꯃꯃꯥ ꯃꯥꯁꯨ ꯅꯨꯄꯥ ꯀꯣꯏꯔꯤ꯫ ꯃꯃꯥ ꯃꯆꯥ ꯍꯧꯅꯗꯨꯅ ꯄꯨꯟꯅ ꯅꯨꯄꯥ ꯎꯅꯕꯁꯨ ꯌꯥꯎꯏ꯫ ꯇꯔꯛ ꯇꯔꯛ ꯃꯇꯣꯝ ꯃꯇꯣꯝꯇ ꯎꯅꯕꯁꯨ ꯌꯥꯎꯏ꯫ ꯃꯈꯣꯏ ꯑꯅꯤꯅ ꯇꯧꯔꯤꯕꯁꯤ ꯃꯈꯣꯏꯗ ꯅꯨꯡꯉꯥꯏꯖꯔꯁꯨ ꯂꯩꯀꯥꯏꯅꯗꯤ ꯃꯃꯤꯠ ꯌꯥꯝꯅ ꯅꯥꯕ ꯍꯥꯏꯗꯨ ꯑꯣꯏꯔꯤꯕꯅꯤ꯫ ꯃꯈꯣꯏ ꯑꯅꯤꯅ ꯀꯦꯕ ꯌꯥꯕ ꯀꯦꯁꯤꯜꯂꯒ ꯂꯝꯕꯤꯗ ꯆꯠꯄꯗ ꯑꯎꯕ ꯃꯤꯅ ꯉꯥꯡꯅꯩ꯫ ꯁꯅꯥꯅ, "ꯑꯁꯤꯒꯤ ꯃꯃꯥ ꯃꯆꯥꯁꯦ ꯃꯁꯤ ꯎꯔꯗꯤ ꯗꯥꯎꯒ ꯑꯝꯇ ꯌꯥꯔꯣꯏ ꯇꯧꯔꯤꯁꯦ꯫" ꯂꯩꯃꯅ, "ꯑꯋꯣꯏꯕ, ꯀꯔꯤ ꯋꯥꯈꯜꯕꯨ ꯈꯜꯂꯤꯅꯣ ꯈꯪꯗꯦ꯫ ꯏꯀꯥꯏꯕꯒ ꯃꯆꯦꯠ ꯑꯝꯇ ꯈꯪꯗꯕꯤꯅꯦꯃꯤ ꯃꯣꯏꯅ ꯇꯧꯔꯤꯁꯦ꯫ ꯋꯥꯔꯛꯄꯤꯅꯕ ꯂꯩꯇ ꯇꯧꯔꯤꯅꯦ꯫ ꯑꯩꯈꯣꯏꯅ ꯇꯧꯕ ꯑꯣꯏꯌꯨ, ꯏꯅꯝꯁꯦ ꯇꯠꯇꯅ ꯁꯤꯔꯅꯤ ꯐꯨꯕꯗ꯫ ꯃꯤꯠ ꯅꯥꯈ꯭ꯔ ꯅꯥꯈ꯭ꯔꯕ ꯊꯕꯛ ꯉꯥꯛꯇꯅꯤ ꯃꯣꯏ ꯃꯃꯥ ꯃꯆꯥꯁꯤꯡ ꯇꯧꯔꯛꯇꯣꯏꯁꯦ꯫ ꯌꯦꯡꯅꯤꯡꯗꯦꯗ꯫ ꯌꯦꯡꯅꯤꯡꯗꯦ ꯍꯥꯏꯗꯅ ꯌꯦꯡꯗꯕꯁꯨ ꯌꯥꯗꯕ꯫ ꯂꯩꯀꯥꯏ ꯑꯁꯤ ꯂꯩꯔꯕꯅꯤꯅ ꯑꯆꯠ ꯈꯨꯗꯤꯡ ꯑꯣꯛꯅꯔꯦꯗꯨ ꯇꯧꯔꯦ꯫ ꯈꯨꯜꯒꯤ ꯃꯤꯁꯤꯡꯅꯁꯨ ꯅꯨꯡꯈ꯭ꯔꯥꯕꯤ ꯃꯃꯥ ꯃꯆꯥꯈꯛ ꯂꯩꯕꯅꯦꯗꯅ ꯃꯤꯅꯨꯡꯁꯤ ꯎꯠꯇꯅ ꯀꯔꯤꯝꯇ ꯍꯥꯏꯕ ꯉꯝꯗ꯭ꯔꯦ꯫ ꯅꯣꯡꯃꯗꯤ ꯐꯥꯕ ꯅꯨꯃꯤꯠꯇꯅꯦ, ꯃꯔꯨ ꯁꯤꯠ ꯅꯥꯟꯅ ꯀꯣꯛꯊꯣꯛꯂꯒ ꯁꯨꯅꯨ ꯌꯥꯏꯉꯪ ꯇꯩꯔꯒ ꯂꯝꯖꯥꯎꯁꯤꯗ ꯄꯨꯕ ꯁꯣꯏꯗ꯭ꯔꯕꯅꯤ꯫ ꯈꯪꯗꯦ ꯏꯆꯦ, ꯃꯣꯏꯒꯤ ꯋꯥꯔꯤꯒꯁꯦ ꯁꯥꯟꯅꯕꯕꯨ ꯇꯜꯂꯦ꯫ ꯏꯆꯥ ꯏꯁꯨ ꯍꯧꯔꯛꯂꯤꯕꯅꯤꯅ ꯑꯩꯈꯣꯏ ꯑꯩꯈꯣꯏꯗꯒ ꯆꯨꯔꯨꯡꯒꯗ꯭ꯔꯥ ꯍꯥꯏꯗꯨꯅ ꯄꯥꯈꯠꯂꯦ꯫ ꯀꯂꯤ ꯖꯨꯒꯇ ꯃꯤ ꯅꯣꯛꯅꯔꯨꯕ ꯌꯥꯕ ꯅꯠꯇꯦ ꯏꯆꯦ, ꯏꯊꯧ ꯏꯊꯧ ꯑꯗꯨꯝ ꯇꯧꯔꯨꯁꯦ꯫" ꯊꯔꯣꯅ, "ꯃꯣꯏ ꯑꯅꯤꯒꯤꯁꯦ ꯑꯩꯈꯣꯏꯕꯥꯅꯤꯗ ꯌꯦꯡꯂꯒ ꯃꯤꯋꯥ ꯉꯥꯡꯅꯔꯤꯕ ꯀꯥꯏꯗꯨꯅꯤꯅꯦ, ꯁꯛꯇꯥꯁꯤꯡꯁꯤꯒ ꯀꯜꯂꯩ ꯃꯥꯜꯂꯦ꯫" "ꯌꯦꯡꯕꯤꯔꯨꯅꯨ ꯏꯕꯦꯝꯃ, ꯁꯛꯇꯥꯁꯤꯡꯁꯤꯅ ꯉꯥꯡꯅꯔꯒ ꯏꯃꯥ ꯏꯆꯥꯗ ꯄꯥꯠꯀꯗꯕ ꯅꯠꯇꯦ꯫ ꯑꯁꯤꯒꯤ ꯂꯩꯃ ꯍꯥꯏꯕꯤ ꯆꯤꯟꯗꯨꯝꯕꯤ ꯑꯁꯤꯒꯤ ꯃꯆꯥꯅꯨꯄꯤ ꯂꯩꯔꯤꯕ ꯅꯨꯄꯥꯗꯣ ꯃꯤꯒꯤ ꯈꯣꯡꯕꯥꯟ ꯀꯣꯠꯄ ꯆꯠꯂꯤ ꯍꯥꯏꯕꯅꯤ꯫ ꯑꯗꯨꯒꯤ ꯑꯩꯈꯣꯏꯗ ꯀꯜꯂꯛꯇꯅ ꯉꯥꯡꯅꯔꯤ ꯑꯣꯏꯔꯝꯅꯤ꯫ ꯃꯁꯛꯇꯨꯅ ꯍꯥꯏꯖꯟꯗꯅ ꯊꯤꯔꯕꯅꯤꯅ ꯁꯦꯜ ꯄꯥꯏꯕ ꯅꯨꯄꯥꯅꯁꯨ ꯂꯧꯕꯤꯗ꯭ꯔꯦ꯫ ꯃꯣꯏꯅ ꯉꯥꯡꯅꯖ ꯁꯥꯏꯁꯤꯗꯤ ꯏꯊꯨꯟꯗꯐꯥꯎ ꯍꯥꯞꯄꯤꯗꯦ ꯑꯗꯨꯅꯤ꯫" ꯑꯁꯨꯝꯅ ꯃꯈꯣꯏ ꯑꯅꯤꯒꯤ ꯃꯐꯝꯗ ꯀꯅꯥꯁꯨ ꯃꯋꯥ ꯂꯧꯗꯦ꯫ ꯀꯨꯁꯤ ꯔꯥꯁꯤꯅꯤ ꯃꯈꯣꯏ ꯑꯅꯤꯅ ꯇꯧꯔꯤꯕꯁꯤ꯫ ꯅꯣꯡꯃ ꯊꯔꯣ ꯈꯣꯏꯃꯨꯗ ꯅꯝꯗꯨꯅ ꯆꯦꯜꯂꯤ꯫ ꯈꯣꯏꯃꯨꯁꯨ ꯇꯁꯦꯡꯅ ꯊꯔꯣꯕꯨ ꯂꯧꯕ ꯄꯥꯝꯕꯗꯤ ꯅꯠꯇꯦ, ꯂꯧꯒꯦ ꯍꯥꯏꯗꯨꯅ ꯈꯪꯅꯈꯤꯕꯁꯨ ꯅꯠꯇꯦ꯫ ꯑꯗꯨꯕꯨ ꯃꯤꯉꯣꯟꯗ ꯈꯔ ꯍꯥꯏꯕ ꯉꯝꯗꯕ ꯃꯤꯗꯥ ꯑꯣꯏꯕꯒꯤ ꯊꯔꯣꯅ ꯉꯝꯗꯨꯅ ꯆꯦꯜꯂꯤꯕꯅꯤ꯫ ꯈꯣꯏꯃꯨꯒꯤ ꯌꯨꯝꯗ ꯂꯩꯔꯦ ꯊꯔꯣ꯫ ꯂꯩꯀꯥꯏꯒꯤ ꯑꯍꯜ ꯈꯔꯁꯨ ꯂꯥꯛꯇꯨꯅ ꯅꯨꯄꯤ ꯌꯦꯡꯂꯤ꯫ ꯋꯥꯁꯨ ꯇꯥꯟꯅꯔꯤ꯫ ꯑꯗꯨꯕꯨ ꯍꯥꯏꯗꯣꯛꯄ ꯆꯠꯂꯨꯕ ꯀꯥꯟꯗ ꯊꯤꯜꯂꯛꯂꯅꯨ ꯍꯥꯏꯗꯨꯅ ꯊꯤꯟꯗ꯭ꯔꯤ꯫ ꯊꯔꯣ ꯈꯣꯏꯃꯨꯒꯤ ꯌꯨꯝꯗ ꯂꯩꯔꯦ꯫ "ꯇꯥ ꯈꯣꯏꯃꯨ, ꯅꯪ ꯑꯩꯁꯦ ꯏꯄꯥꯝ ꯄꯥꯝꯗꯕ꯭ꯔꯣ? ꯅꯪꯅ ꯍꯔꯥꯎꯕꯒꯤ ꯃꯃꯤꯁꯨ ꯑꯝꯇ ꯎꯗꯦ꯫ ꯉꯁꯥꯏꯗꯒꯤꯅꯤ ꯑꯗꯨꯝ ꯁꯨꯛꯇꯣꯛꯂꯒ ꯂꯩꯔꯤꯁꯦ꯫" "ꯀꯩꯁꯨ ꯇꯧꯗꯦ꯫ ꯑꯗꯣ ꯑꯩꯗꯤ ꯌꯨꯝꯗ ꯄꯥꯛ ꯂꯩꯇꯦꯀꯣ꯫ ꯑꯩꯗꯤ ꯂꯝꯗ ꯊꯕꯛ ꯁꯨꯕ ꯆꯠꯂꯦ꯫ ꯅꯪ ꯅꯇꯣꯝꯇ ꯂꯩꯍꯧꯕ ꯇꯟꯕ꯭ꯔꯣ?" "ꯀꯩꯅꯣ, ꯍꯧꯖꯤꯛ ꯆꯠꯂꯗꯣꯏꯔꯣ ꯍꯥꯏꯁꯦ?" "ꯍꯧꯖꯤꯛꯇꯤ ꯆꯠꯂꯣꯏꯗ, ꯅꯨꯃꯤꯗꯥꯡ ꯇꯥꯔꯁꯤꯗꯤ, ꯍꯌꯦꯡꯗꯤ ꯆꯠꯇꯣꯏꯅꯦ꯫" "ꯀꯩꯅꯣ, ꯅꯪꯕꯨ ꯅꯍꯥꯟꯈꯩꯗꯤ ꯌꯨꯝꯗ ꯑꯗꯨꯝ ꯂꯩꯗꯥꯏꯅꯦ?" "ꯅꯪꯒ ꯈꯪꯅꯗ꯭ꯔꯤꯉꯩꯗꯗꯤ ꯌꯨꯝꯗ ꯂꯩꯇꯤꯌꯦ꯫ ꯅꯪꯒ ꯈꯪꯅꯕ ꯃꯔꯛꯇꯣ ꯑꯩ ꯅꯥꯕꯒꯤ ꯌꯨꯝꯗ ꯂꯩꯕꯅꯦ꯫ ꯑꯗꯣ ꯍꯧꯖꯤꯛꯇꯤ ꯅꯥꯕ ꯐꯔꯦ꯫ ꯍꯌꯦꯡꯗꯒꯤ ꯑꯩ ꯊꯕꯛ ꯁꯨꯕ ꯆꯠꯂꯗꯧꯅꯤ꯫" "ꯑꯩꯅ ꯉꯁꯤꯇ ꯂꯥꯛꯇ ꯉꯥꯏꯔꯤ, ꯅꯪꯅ ꯍꯌꯦꯡꯗꯒꯤ ꯑꯩ ꯊꯥꯗꯣꯛꯂꯒ ꯆꯠꯇꯣꯏꯕ? ꯐꯖꯔꯤꯅꯦ ꯋꯥꯔꯤꯁꯦ꯫" "ꯅꯪꯅ ꯇꯜꯂꯗꯤ ꯑꯩꯁꯨ ꯈꯪꯗꯦ꯫ ꯑꯩꯗꯤ ꯆꯠꯇꯕ ꯌꯥꯗꯕꯅꯤ꯫" "ꯆꯠꯂꯨ ꯀꯩꯅꯣ, ꯑꯩ ꯀꯩꯁꯨ ꯍꯥꯏꯗꯦ꯫" "ꯍꯣꯏ, ꯐꯔꯦ, ꯄꯣꯊꯥꯔꯣ, ꯋꯥꯔꯝꯃꯅꯤ꯫" ꯊꯔꯣ ꯀꯩꯁꯨ ꯈꯟꯕꯤꯗꯦ꯫ ꯈꯣꯏꯃꯨꯅ ꯌꯨꯝꯗ ꯂꯩꯔꯣꯏ ꯍꯥꯏꯔꯁꯨ ꯅꯨꯡꯉꯥꯏꯇꯕ ꯀꯔꯤꯁꯨ ꯇꯧꯗꯦ꯫ ꯍꯥꯏꯕꯒ ꯇꯧꯕꯒ ꯈꯣꯏꯃꯨ ꯅꯣꯡꯉꯥꯟꯕꯒ ꯌꯨꯝꯗ ꯊꯥꯗꯣꯛꯇꯨꯅ ꯂꯥꯡꯐꯩ ꯆꯠꯄꯅꯤ ꯍꯥꯏꯅ ꯊꯣꯛꯈ꯭ꯔꯦ꯫ ꯃꯥ ꯃꯊꯥ ꯁꯥꯔꯤ, ꯋꯥꯔꯤꯁꯤ ꯂꯩꯅꯥ ꯇꯥꯔꯕꯗꯤ ꯀꯔꯤ ꯑꯣꯏꯒꯅꯤ ꯍꯥꯏꯅ ꯈꯜꯂꯤ꯫ ꯑꯗꯨꯕꯨ ꯂꯩꯅꯥꯗꯤ ꯁꯦꯡꯅ ꯅꯨꯡꯁꯤꯔꯨꯕ ꯀꯧꯕꯅꯤꯅ ꯋꯥꯐꯝ ꯑꯗꯨ ꯂꯩꯅꯥꯗ ꯍꯥꯏꯔꯨꯗꯦ꯫ ꯈꯣꯏꯃꯨꯅ ꯊꯕꯛ ꯁꯨꯕ ꯆꯠꯂꯤꯕꯅꯤ ꯍꯥꯏꯔꯝꯂꯕꯁꯨ ꯂꯩꯅꯥꯒꯤ ꯂꯩꯀꯥꯏꯒꯤ ꯃꯃꯥꯟꯅꯕ ꯑꯃꯒꯤꯗ ꯂꯩꯔꯤ, ꯑꯗꯨꯒ ꯂꯩꯅꯥꯒ ꯇꯣꯏꯅꯁꯨ ꯎꯅꯩ꯫ "ꯀꯩꯒꯤꯅꯣ ꯅꯪ ꯌꯨꯝꯗ ꯂꯩꯇ꯭ꯔꯤꯗꯤ?" "ꯀꯩꯁꯨ ꯇꯧꯗꯦ꯫ ꯌꯨꯝꯗ ꯏꯇꯣꯝꯇ ꯁꯨꯝ ꯂꯩꯔꯁꯨ ꯅꯨꯡꯉꯥꯏꯇꯦ꯫ ꯑꯗꯨꯒꯤ ꯁꯥꯅꯧ ꯍꯣꯏꯗ ꯂꯩꯔꯤꯅꯤ꯫ ꯃꯣꯏꯗ ꯂꯩꯔꯗꯤ ꯅꯪꯒꯁꯨ ꯇꯣꯏꯅ ꯎꯅꯔꯦꯗꯅ꯫" "ꯑꯁ, ꯃꯗꯨ ꯄꯥꯝꯗꯦꯗ ꯑꯩ꯫ ꯌꯨꯝꯗ ꯂꯩꯅꯤꯡꯗꯦꯅ ꯃꯤꯒꯤ ꯃꯌꯨꯝꯗ ꯀꯌꯥꯝ ꯀꯨꯏꯅ ꯂꯩꯕ ꯌꯥꯗꯣꯏꯅꯣ? ꯍꯥꯟꯅꯒꯨꯝ ꯌꯨꯝꯗ ꯐꯖꯅ ꯂꯩꯌꯨ꯫ ꯅꯪꯅ ꯇꯟꯗ ꯇꯜꯂꯒꯅ ꯑꯩꯁꯨ ꯂꯩꯔꯒꯦ, ꯏꯕꯥꯅꯤ ꯆꯦꯜꯂꯁꯤꯗꯅ꯫" "ꯑꯁ, ꯅꯪ ꯆꯦꯟꯕ ꯈꯛꯇ ꯍꯥꯏ꯫ ꯃꯤꯅ ꯌꯨꯝ ꯁꯥꯕ ꯂꯣꯏꯗ꯭ꯔꯤ ꯍꯥꯏꯔꯒ ꯅꯪꯁꯤꯗꯤ ꯀꯩꯁꯨ ꯈꯪꯗꯦ ꯑꯣꯏꯕ꯫" "ꯅꯪꯅ ꯌꯨꯝ ꯂꯣꯏꯁꯤꯟꯒꯦ ꯂꯧꯈꯤꯕ ꯁꯦꯜꯁꯤꯡꯗꯣ ꯀꯥꯏꯗ ꯊꯝꯒꯦ? ꯌꯨꯝ ꯑꯃꯕꯨ ꯁꯥꯕ ꯀꯣꯟꯅꯔꯝꯃꯅꯤ, ꯐꯖꯅꯗꯤ ꯄꯤꯕꯅꯤ ꯑꯩꯁꯨ꯫" ꯈꯣꯏꯃꯨ ꯇꯁꯦꯡꯅ ꯂꯩꯅꯥꯗ ꯋꯥꯗꯤ ꯂꯣꯠꯅꯤꯡꯗꯦ꯫ ꯍꯥꯟꯅ ꯊꯔꯣꯒ ꯈꯪꯅꯕꯗꯨꯗꯤ ꯀꯩꯁꯨ ꯈꯜꯂꯨꯗꯦ꯫ ꯑꯗꯨꯕꯨ ꯌꯨꯝꯗꯨꯗ ꯅꯨꯄꯤꯗꯨ ꯂꯩꯔꯤꯕꯅꯤꯅ ꯋꯥꯐꯝ ꯑꯗꯨ ꯑꯔꯥꯏꯕꯗꯤ ꯅꯠꯇꯕꯅꯤꯅ ꯃꯁꯥꯗꯨ ꯇꯧꯐꯝ ꯈꯪꯗꯦ꯫ ꯅꯤꯡꯊꯤꯅ ꯍꯥꯏꯔꯒ ꯌꯦꯡꯂꯁꯤꯔ ꯍꯥꯏꯅ ꯈꯜꯂꯤ꯫ ꯈꯣꯏꯃꯨ ꯂꯩꯅꯥꯗ ꯋꯥꯐꯝ ꯑꯗꯨ ꯍꯥꯏꯁꯤꯔ ꯍꯥꯏꯔꯣꯏꯁꯤꯔ ꯈꯟꯖꯥꯟꯅꯗꯨꯅ ꯂꯩ꯫ ꯋꯥꯈꯜꯗꯨ ꯐꯨꯝꯕꯪꯅꯔꯦ, ꯀꯨꯏꯅ ꯂꯣꯠꯇꯨꯅ ꯊꯝꯕ ꯌꯥꯕ ꯋꯥꯁꯨ ꯅꯠꯇꯦ꯫ "ꯀꯩꯗꯧꯔꯒꯦ ꯑꯃꯨꯛ ꯃꯪꯉꯤꯗꯨꯅ?" "ꯂꯩꯅꯥ, ꯑꯩ ꯋꯥꯐꯝ ꯑꯝꯇ ꯍꯥꯏꯒꯦꯗꯅ꯫" "ꯀꯌꯥꯅꯣ?" "ꯑꯁ, ꯐꯥꯒꯤ ꯅꯠꯇꯦ, ꯋꯥꯊꯤ ꯇꯧ꯫" "ꯑꯗꯨꯕꯣꯕ, ꯀꯌꯥꯅꯣꯕ ꯁꯦꯜꯗꯣ?" "ꯁꯦꯜꯒꯤ ꯅꯠꯇꯦꯃꯤ, ꯌꯥꯝ ꯂꯨꯕ ꯋꯥꯅꯤ ꯑꯩꯅ ꯍꯥꯏꯗꯣꯏꯁꯦ꯫" "ꯀꯩꯅꯣ?" "ꯑꯩꯗꯣ ꯌꯥꯝ ꯂꯥꯟꯕ ꯊꯕꯛ ꯑꯃ ꯇꯧꯔꯨꯔꯦ꯫" "ꯀꯩ ꯊꯕꯛꯅꯣ ꯍꯥꯏꯁꯦ?" "ꯑꯩ ꯋꯥꯐꯝꯁꯤ ꯅꯪꯅ ꯊꯥꯖꯒꯗ꯭ꯔꯥ ꯊꯥꯖꯔꯣꯏꯗ꯭ꯔꯥ ꯍꯥꯏꯕꯗꯨꯗꯤ ꯈꯪꯗꯦ, ꯑꯗꯨꯕꯨ ꯂꯣꯠꯇꯨꯅ ꯊꯝꯕ ꯌꯥꯕ ꯋꯥꯁꯨ ꯅꯠꯇꯦ꯫ ꯍꯥꯏꯔꯨꯔꯒꯅ ꯀꯔꯤ ꯑꯣꯏꯕ, ꯍꯥꯏꯗ꯭ꯔꯒꯅ ꯇꯨꯡꯗ ꯀꯔꯤ ꯑꯣꯏꯔꯛꯄ? ꯇꯁꯦꯡꯅ ꯑꯩ ꯀꯣꯛꯁꯤ ꯄꯨꯕ ꯉꯝꯗ꯭ꯔꯦ꯫" ꯂꯩꯅꯥ ꯇꯞꯅ, "ꯑꯗꯣ ꯀꯩꯅꯣꯕ? ꯅꯪꯅ ꯍꯥꯏꯗꯅ ꯑꯩ ꯀꯃꯥꯏ ꯈꯪꯗꯣꯏꯅꯣ?" "ꯂꯩꯅꯥ, ꯑꯩ ꯅꯪꯕꯨꯗꯤ ꯊꯃꯣꯏ ꯁꯦꯡꯅ ꯅꯨꯡꯁꯤꯌꯦ, ꯑꯗꯨꯕꯨ ꯀꯔꯤ ꯋꯥꯈꯜꯗꯅꯣ ꯈꯪꯗꯦ, ꯅꯨꯄꯤ ꯑꯃ ꯁꯨꯝ ꯈꯪꯅꯔꯨꯕꯅꯤ꯫ ꯑꯗꯨꯕꯨ ꯃꯥꯗꯤ ꯅꯝꯗꯨꯅ ꯑꯩꯒꯤ ꯇꯨꯡ ꯏꯟꯗꯨꯅ ꯂꯥꯛꯏ꯫ ꯑꯩꯅ ꯃꯉꯣꯟꯗ ꯑꯀꯥꯏꯕ ꯑꯃ ꯇꯧꯔꯨꯕꯁꯨ ꯂꯩꯇꯦ꯫ ꯃꯥꯅ ꯀꯔꯤ ꯈꯟꯗꯨꯅ ꯊꯕꯛꯁꯦ ꯇꯧꯔꯤꯕꯅꯣ ꯍꯥꯏꯕꯁꯨ ꯈꯪꯗꯦ꯫ ꯅꯨꯃꯤꯠꯇꯨꯗ ꯑꯩꯒꯤ ꯆꯦꯟꯐꯝ ꯂꯩꯇꯦ꯫ ꯃꯥꯅ ꯀꯞꯁꯤ ꯂꯥꯎꯁꯤꯟꯅꯗꯨꯅ ꯍꯟꯕ ꯉꯝꯂꯣꯏ ꯍꯥꯏꯗꯅ ꯇꯧꯕꯗꯒꯤ ꯎꯄꯥꯏ ꯂꯩꯇ ꯑꯗꯨꯃꯛ ꯄꯨꯔꯛꯂꯦ꯫ ꯇꯁꯦꯡꯅ ꯑꯩꯅꯗꯤ ꯃꯥꯕꯨ ꯄꯥꯝꯈꯤꯕ, ꯅꯨꯡꯁꯤꯈꯤꯕ ꯂꯩꯇꯦ꯫ ꯃꯇꯝ ꯂꯦꯟꯕ ꯑꯣꯏꯅ ꯃꯥꯕꯨ ꯈꯪꯅꯔꯨꯕꯅꯤ꯫ ꯑꯁꯨꯝꯅ ꯇꯧꯅꯤ ꯍꯥꯏꯕꯗꯤ ꯑꯩꯁꯨ ꯈꯜꯂꯨꯗꯦ ꯂꯩꯅꯥ꯫ ꯋꯥꯔꯤꯁꯦ ꯅꯉꯣꯟꯗ ꯂꯤꯔꯤꯕꯁꯦ ꯑꯩ ꯅꯪꯒ ꯀꯥꯏꯅꯕ ꯂꯥꯞꯅꯅꯕ ꯂꯤꯕ ꯅꯠꯇꯦ꯫ ꯅꯉꯣꯟꯗ ꯋꯥꯐꯝ ꯑꯁꯤ ꯂꯣꯠꯄ ꯄꯥꯝꯗꯕꯗꯒꯤ ꯍꯥꯏꯕꯅꯤ꯫ ꯍꯣꯏ, ꯋꯥꯔꯤꯁꯤ ꯇꯥꯔꯒ ꯅꯪꯅ ꯑꯩꯕꯨ ꯋꯥꯔꯧꯒꯅꯤ, ꯁꯥꯎꯅꯤꯡꯒꯅꯤ ꯍꯥꯏꯕ ꯑꯩ ꯈꯪꯏ꯫ ꯅꯪꯅ ꯉꯥꯡꯅꯤꯡꯕ ꯆꯩꯅꯤꯡꯕ ꯄꯨꯝꯕ ꯑꯩꯉꯣꯟꯗ ꯉꯥꯡꯉꯨ, ꯆꯩꯌꯨ꯫ ꯑꯗꯨꯕꯨ ꯅꯪ ꯃꯔꯝ ꯑꯁꯤꯅ ꯑꯩꯒꯤ ꯏꯐꯝꯗꯒꯤ ꯂꯥꯞꯊꯣꯛꯈꯤꯒꯦ ꯍꯥꯏꯕꯗꯤ ꯈꯟꯕꯤꯒꯅꯨ꯫ ꯃꯥꯅ ꯂꯥꯛꯂꯒ ꯌꯨꯝ ꯑꯗꯨ ꯂꯩꯔꯕꯅꯤꯅ ꯑꯩꯁꯨ ꯌꯨꯝ ꯑꯗꯨꯗꯒꯤ ꯊꯕꯛ ꯁꯨꯕ ꯆꯠꯄ ꯁꯥꯗꯨꯅ ꯊꯣꯔꯛꯂꯒ ꯃꯐꯝꯁꯤ ꯂꯩꯔꯤꯕꯁꯤꯅꯤ꯫ ꯅꯪ ꯑꯩꯕꯨ ꯑꯝꯇ ꯉꯥꯛꯄꯤꯌꯨ꯫" ꯂꯩꯅꯥ ꯇꯨꯃꯤꯟ ꯑꯁꯥꯕ ꯃꯨꯔꯇꯤ ꯑꯃꯒꯨꯝ ꯂꯦꯞꯇꯨꯅ ꯂꯩ꯫ ꯃꯃꯤꯠꯇꯗꯤ ꯃꯄꯤ ꯇꯞꯅ ꯁꯤꯟꯊꯔꯤ꯫ ꯈꯣꯏꯃꯨꯗꯁꯨ ꯃꯃꯤꯠꯇꯨꯅ ꯃꯨꯟꯅ ꯌꯦꯡꯂꯤ꯫ ꯈꯣꯏꯃꯨ ꯂꯩꯅꯥꯗ ꯍꯪꯒꯠꯅ ꯌꯦꯡꯕ ꯉꯝꯗꯦ꯫ ꯑꯩꯅ ꯊꯝꯂꯨꯕ ꯊꯥꯖꯕ ꯄꯨꯝꯕ ꯑꯔꯦꯝꯕ ꯇꯥꯔꯕ? ꯅꯪꯅ ꯁꯣꯏꯔꯨ ꯂꯥꯜꯂꯨꯗꯦ ꯍꯥꯏꯔꯒ ꯌꯥꯒꯗ꯭ꯔꯥ? ꯅꯨꯄꯤꯗꯨꯅ ꯅꯪꯒꯤ ꯅꯥꯛꯇ ꯏꯔꯥꯏ ꯂꯥꯏ ꯂꯩꯁꯤꯜꯂꯛꯄ ꯉꯝꯕꯒꯤ ꯊꯧꯅꯥ ꯂꯩꯔꯤꯕꯗꯨ ꯀꯔꯤꯒꯤꯅꯣ? ꯄꯨꯟꯁꯤꯁꯦ ꯐꯥꯒꯤꯔꯣ? ꯑꯄꯥꯝ ꯑꯄꯥꯝꯕ ꯇꯧꯕ, ꯑꯣꯏꯍꯟꯅꯤꯡꯕꯗ ꯑꯣꯏꯍꯟꯕ ꯌꯥꯕ꯭ꯔꯥ ꯄꯨꯟꯁꯤꯁꯦ? ꯅꯪꯅ ꯂꯥꯜꯂꯨꯕꯒꯤꯗꯃꯛ ꯅꯝꯗꯨꯅ ꯂꯩꯔꯛꯄ ꯉꯝꯂꯤꯕꯅꯤ꯫ ꯑꯩꯁꯦ ꯑꯄꯤꯛꯄ, ꯋꯥꯈꯜ ꯈꯟꯕ ꯉꯝꯗꯕ ꯑꯉꯥꯡꯂꯣ? ꯅꯪꯅ ꯑꯣꯏꯗ ꯄꯥꯗ ꯃꯌꯥꯝ ꯍꯥꯏꯖꯤꯜꯂꯒ ꯑꯩꯅ ꯍꯦꯛꯇ ꯊꯥꯖꯔꯅꯤ ꯁꯤꯔꯣ? ꯄꯨꯟꯁꯤꯁꯤ ꯀꯔꯤꯒꯤꯗꯃꯛ ꯍꯤꯡꯂꯤꯕꯅꯣ? ꯑꯩꯈꯣꯏꯅ ꯐꯤ ꯁꯦꯠꯂꯤꯕꯁꯤ ꯀꯔꯤꯒꯤꯅꯣ? ꯑꯗꯨꯝꯅ ꯍꯥꯏꯔꯒ ꯍꯦꯛꯇ ꯌꯥꯔꯕ꯭ꯔꯣ? ꯈꯣꯏꯃꯨ ꯀꯞꯂꯒ ꯍꯥꯏꯔꯛꯏ꯫ ꯑꯩꯁꯨ ꯑꯁꯨꯝꯅ ꯄꯨꯟꯁꯤꯁꯤ ꯂꯣꯏꯁꯤꯜꯂꯛꯀꯅꯤ ꯍꯥꯏꯗꯤ ꯅꯣꯡꯃꯇ ꯈꯜꯂꯨꯗꯦ ꯂꯩꯅꯥ꯫ ꯑꯩꯅ ꯇꯁꯦꯡꯅ ꯅꯨꯡꯁꯤꯕꯗꯤ ꯅꯪ ꯈꯛꯇꯅꯤ꯫ ꯑꯇꯣꯞꯄ ꯀꯅꯥ ꯑꯃꯒ ꯑꯩꯒꯤ ꯄꯨꯟꯁꯤ ꯂꯝꯕꯤꯁꯦ ꯆꯠꯃꯤꯟꯅꯕ ꯉꯝꯂꯣꯏ꯫ ꯁꯥꯡꯂꯕ ꯄꯨꯟꯁꯤꯁꯦ ꯅꯪꯇꯒ ꯆꯠꯃꯤꯟꯅꯒꯅꯤ ꯈꯟꯗꯨꯅ ꯑꯁꯥ ꯀꯌꯥ ꯑꯃ ꯁꯥꯒꯠꯈꯤꯕꯅꯤ꯫ ꯑꯗꯨꯕꯨ ꯃꯤꯀꯨꯞ ꯑꯗꯨꯗ ꯀꯩꯁꯨ ꯂꯨꯅ ꯈꯜꯂꯨꯗꯕꯅ ꯉꯁꯤꯗꯤ ꯑꯩꯒꯤ ꯄꯨꯟꯁꯤꯗ ꯈꯨꯔꯧ ꯊꯥꯡꯕ ꯍꯥꯏꯕꯗꯨ ꯑꯣꯏꯔꯦ꯫ ꯑꯩ ꯅꯪꯒꯤ ꯅꯈꯣꯡ ꯄꯥꯏꯔꯒ ꯍꯥꯏꯖꯔꯁꯨ ꯍꯥꯏꯖꯒꯦ, ꯑꯩ ꯅꯪꯒ ꯂꯥꯞꯅꯕ ꯉꯝꯂꯣꯏ ꯂꯩꯅꯥ꯫ ꯑꯩ ꯌꯨꯝꯗ ꯑꯃꯨꯛ ꯍꯟꯅ ꯆꯠꯂꯔꯣꯏꯒꯦ꯫ ꯃꯤꯒꯤ ꯃꯀꯥꯗ ꯌꯦꯠꯀꯗꯕ ꯂꯩꯅꯥ ꯅꯠꯇꯦ꯫ ꯍꯥꯟꯅꯅ ꯍꯥꯟꯅ ꯑꯣꯏꯈ꯭ꯔꯕꯁꯨ ꯉꯁꯤꯗꯒꯤꯗꯤ ꯅꯪ ꯑꯩ ꯃꯔꯤ ꯇꯠꯅꯔꯕꯅꯤ꯫ ꯑꯃꯨꯛ ꯍꯟꯅ ꯑꯩꯒꯤ ꯏꯐꯝꯗ ꯌꯦꯠꯂꯛꯀꯦ ꯍꯥꯏꯅꯁꯨ ꯈꯟꯒꯅꯨ꯫ ꯑꯁꯨꯛ ꯁꯥꯡꯈ꯭ꯔꯕ ꯄꯨꯟꯁꯤꯁꯦ ꯗꯥꯛꯐꯝ ꯑꯃꯠꯇ ꯂꯩꯍꯟꯕ ꯑꯩ ꯄꯥꯝꯗꯦ꯫ ꯂꯥꯏꯔꯕ, ꯆꯔꯥ ꯅꯥꯝꯃ ꯆꯥꯕꯗꯨꯗꯤ ꯀꯩꯁꯨ ꯅꯠꯇꯦ, ꯑꯗꯨꯕꯨ ꯑꯇꯣꯝꯕꯤꯒꯤ ꯃꯤꯡꯊꯣꯜ ꯐꯪꯕꯗꯨꯗꯤ ꯑꯩ ꯁꯨꯛꯉꯝ ꯉꯝꯃꯣꯏ꯫ ꯅꯪꯁꯨ ꯑꯩꯒꯤ ꯋꯥꯈꯜ ꯊꯥꯗꯣꯛ꯫ ꯑꯩꯁꯨ ꯅꯪꯕꯨ ꯑꯃꯨꯛ ꯍꯟꯅ ꯅꯤꯡꯁꯤꯡꯗꯅꯕ ꯍꯣꯠꯅꯔꯒꯦ꯫ ꯑꯗꯨꯝꯅ ꯍꯥꯏꯅꯨ ꯂꯩꯅꯥ꯫ ꯑꯩ ꯅꯪꯒ ꯂꯥꯞꯅꯕ ꯉꯝꯂꯣꯏ꯫ ꯅꯪ ꯑꯩꯕꯨ ꯑꯃꯨꯛꯇꯗꯤ ꯉꯥꯛꯄꯤꯌꯨ ꯀꯩꯗꯧꯒꯦ? ꯑꯩ ꯅꯪꯒ ꯂꯥꯞꯅꯈꯤꯒꯗꯧꯕ ꯑꯣꯏꯔꯕꯗꯤ ꯑꯩ ꯏꯇꯣꯝꯇ ꯁꯤꯖꯔꯁꯨ ꯉꯝꯒꯅꯤ ꯂꯩꯅꯥ꯫ ꯑꯁꯤ ꯍꯥꯏꯗꯨꯅ ꯈꯣꯏꯃꯨ ꯂꯩꯅꯥꯅ ꯏꯜꯂꯤꯕ ꯐꯤꯗꯨ ꯐꯠ ꯂꯧꯏ, ꯑꯗꯨꯒ ꯃꯅꯥꯛꯇ ꯍꯧꯔꯤꯕ ꯈꯣꯡꯅꯥꯡ ꯄꯥꯝꯕꯤꯗꯨꯗ ꯀꯥꯈꯠꯀꯦ ꯇꯧꯏ꯫ ꯂꯩꯅꯥꯁꯨ ꯅꯨꯡꯁꯤꯕ ꯀꯧꯕꯅꯤꯅ ꯄꯥꯈꯠꯅ ꯈꯣꯏꯃꯨꯕꯨ ꯈꯥꯝꯃꯤ꯫ ꯇꯥ ꯈꯣꯏꯃꯨ, ꯀꯩꯅꯣ ꯅꯪꯅ ꯇꯧꯔꯤꯁꯦ? ꯄꯤꯔꯛꯑꯣ꯫ ꯑꯗꯨꯝꯅ ꯇꯧꯒꯦ ꯈꯜꯂꯤꯕ ꯀꯩꯒꯤꯅꯣ? ꯑꯩꯁꯨ ꯅꯪꯕꯨ ꯅꯨꯡꯁꯤꯔꯝꯃꯣꯏꯗꯕ ꯃꯥꯟꯕ꯭ꯔꯣ? ꯄꯨꯟꯁꯤꯁꯤꯗ ꯑꯍꯥꯟꯕ ꯅꯨꯡꯁꯤꯈꯤꯕ ꯃꯤꯁꯛꯅꯤ ꯅꯪꯁꯦ꯫ ꯅꯪꯅ ꯇꯥꯏꯕꯪꯄꯥꯟ ꯊꯥꯗꯣꯛꯂꯒ ꯆꯠꯈ꯭ꯔꯕꯗꯤ ꯑꯩ ꯀꯔꯤ ꯑꯣꯏꯍꯧꯒꯅꯤ ꯅꯪ ꯈꯪꯗꯕ꯭ꯔꯣ? ꯑꯁꯨꯛ ꯀꯨꯏꯅ ꯁꯥꯒꯠꯆꯔꯛꯄ ꯑꯁꯥ ꯀꯌꯥ ꯃꯤꯀꯨꯞ ꯑꯃꯗ ꯃꯥꯡꯍꯜꯂꯤꯕ ꯀꯔꯤꯒꯤꯅꯣ? ꯅꯪ ꯋꯥꯈꯜ ꯌꯥꯝ ꯌꯥꯎꯃꯟꯗꯦ꯫ ꯑꯣꯏꯔꯤꯕ ꯐꯤꯕꯝꯁꯤꯗ ꯑꯩ ꯀꯩꯗꯧ ꯍꯥꯏꯕꯅꯣ? ꯑꯩ ꯀꯣꯛꯁꯤ ꯄꯨꯕ ꯉꯝꯗ꯭ꯔꯦ꯫ ꯈꯣꯏꯃꯨ ꯂꯩꯅꯥꯒꯤ ꯃꯅꯥꯛꯇ ꯆꯪꯁꯤꯟꯗꯨꯅ ꯃꯄꯤꯗꯨ ꯇꯩꯊꯣꯛꯄꯤꯔꯒ ꯅꯨꯡꯁꯤꯅ ꯍꯥꯏꯔꯛꯏ, "ꯀꯞꯀꯅꯨꯁꯦ, ꯑꯩ ꯅꯨꯡꯉꯥꯏꯇꯦ꯫ ꯅꯪꯒꯤꯗꯃꯛꯇ ꯄꯨꯟꯁꯤꯁꯤ ꯀꯠꯊꯣꯛꯂꯕꯅꯤ꯫ ꯑꯗꯨꯕꯨ ꯄꯥꯝꯗ ꯄꯥꯝꯗ ꯊꯣꯛꯈꯤꯕ ꯊꯧꯗꯣꯛꯇꯨꯅꯗꯤ ꯅꯪ ꯑꯩꯒꯤ ꯃꯔꯤ ꯇꯠꯅꯕ ꯑꯩ ꯄꯥꯝꯗꯦ꯫ ꯅꯪꯒꯤꯗꯃꯛ ꯑꯩ ꯃꯐꯝꯁꯤꯗ ꯁꯖꯤꯟ ꯁꯌꯥꯗ ꯌꯥꯔꯦꯛꯂꯕꯁꯨ ꯑꯐꯪꯕ ꯊꯕꯛ ꯁꯨꯗꯨꯅ ꯏꯕꯥꯅꯤꯒꯤꯗꯃꯛ ꯂꯝ ꯏꯪꯈꯣꯜ ꯂꯩꯔꯒ ꯐꯖꯕ ꯌꯨꯝ ꯑꯃ ꯁꯥꯕ ꯉꯝꯅꯕ ꯍꯣꯠꯅꯒꯅꯤ꯫ ꯑꯩ ꯌꯨꯝꯗ ꯁꯨꯡꯆꯠ ꯆꯠꯂꯣꯏ꯫ ꯃꯥꯅ ꯂꯥꯛꯄ ꯅꯨꯃꯤꯠ ꯑꯗꯨꯗ ꯑꯩꯒꯤ ꯑꯔꯣꯏꯕ ꯅꯨꯃꯤꯠꯅꯤ ꯍꯥꯏꯅ ꯈꯟꯈ꯭ꯔꯕꯅꯤ꯫ ꯑꯗꯨꯕꯨ ꯅꯪꯕꯨ ꯅꯨꯡꯁꯤꯕꯅ ꯅꯪꯒꯤ ꯅꯅꯥꯛꯁꯤꯗ ꯑꯣꯏꯅ ꯂꯥꯛꯂꯤꯕꯅꯤ꯫ ꯅꯨꯃꯤꯠꯇꯨꯗ ꯑꯩꯒꯤ ꯑꯔꯣꯏꯕ ꯈꯣꯡꯊꯥꯡ ꯅꯝꯊꯣꯛꯂꯛꯈ꯭ꯔꯕꯅꯤ꯫ ꯑꯃꯨꯛ ꯍꯟꯅꯁꯨ ꯆꯪꯂꯔꯣꯏ ꯍꯥꯏꯅ ꯋꯥꯁꯛꯈ꯭ꯔꯦ꯫" ꯂꯩꯅꯥ ꯋꯥꯈꯜ ꯃꯨꯟꯅ ꯈꯜꯂꯒ ꯑꯁꯨꯝꯅ ꯍꯥꯏꯔꯛꯏ, "ꯂꯩꯀꯥꯏꯒꯤ ꯃꯤꯅꯣꯛ ꯃꯩꯁꯥ ꯍꯥꯏꯕ ꯑꯃ ꯂꯩꯕꯅꯤꯅ ꯃꯤꯒꯤ ꯃꯤꯋꯥ ꯈꯔꯗꯤ ꯇꯥꯔꯅꯤ꯫ ꯑꯗꯨꯕꯨ ꯇꯥ ꯈꯣꯏꯃꯨ, ꯍꯧꯖꯤꯛ ꯂꯩꯔꯤꯕ ꯐꯤꯕꯝ ꯑꯁꯤꯒꯤ ꯍꯥꯏꯔꯨꯔꯕꯗꯤ ꯋꯥꯐꯝ ꯑꯁꯦ ꯇꯥ ꯈꯣꯏꯃꯨꯁꯨ ꯌꯥꯔꯛꯀꯅꯤ ꯍꯥꯏꯅ ꯈꯜꯂꯤ꯫" "ꯀꯩꯅꯣ ꯍꯥꯏꯌꯨ꯫" "ꯑꯩꯒꯤ ꯌꯨꯝꯗ ꯂꯩꯔꯁꯤ꯫ ꯏꯃꯥꯒ ꯑꯩꯒꯗ ꯂꯩꯕꯅꯤꯅ ꯃꯤꯅꯗꯤ ꯈꯔ ꯉꯥꯡꯅꯔꯅꯤ ꯍꯥꯏꯕ ꯑꯩ ꯈꯪꯏ꯫ ꯑꯗꯨꯕꯨ ꯑꯩꯈꯣꯏꯅꯕꯨ ꯂꯥꯜꯂꯨꯗ꯭ꯔꯕꯗꯤ ꯉꯥꯡꯅꯔꯕ ꯄꯨꯝꯕ ꯑꯌꯦꯡ ꯇꯥꯔꯛꯀꯅꯤ꯫ ꯃꯇꯝ ꯈꯔ ꯃꯤꯅꯣꯛ ꯃꯩꯁꯥ ꯈꯥꯡꯗꯨꯅ ꯂꯩꯕ ꯇꯥꯕꯅꯤ꯫" "ꯑꯩ ꯏꯀꯥꯏꯖꯩꯗ ꯏꯃꯥꯒꯤ ꯃꯃꯥꯡꯗ꯫" "ꯀꯩꯒꯤ ꯏꯀꯥꯏꯗꯣꯏꯅꯣ? ꯀꯩꯁꯨ ꯈꯜꯂꯨꯅꯨ, ꯅꯅꯦꯝꯄꯣꯛꯇ꯫" ꯈꯣꯏꯃꯨ ꯂꯩꯅꯥꯒꯤ ꯃꯑꯣꯡꯗꯨꯗ ꯅꯣꯛꯐꯦꯠ ꯇꯧꯖꯔꯛꯏ꯫ "ꯅꯣꯛꯀꯅꯨ, ꯌꯦꯡꯅꯤꯡꯗꯦ꯫ ꯍꯧꯖꯤꯛꯇꯒ ꯃꯅꯥꯇꯣꯟ ꯏꯆꯥꯎ ꯆꯥꯎꯈꯩ ꯀꯞꯄꯝꯃꯒ ꯅꯣꯛꯇꯅꯒ ꯇꯧꯏ꯫" "ꯁꯤ ꯃꯇꯥꯡꯁꯤ ꯅꯣꯛꯇ꯭ꯔꯗꯤ ꯅꯣꯛꯇ꯭ꯔꯕ ꯍꯥꯏꯗꯨꯅꯤ꯫" "ꯀꯥꯟꯅꯗꯦ꯫ ꯌꯨꯝ ꯍꯦꯛ ꯌꯧꯕꯒ ꯐꯤꯁꯤ ꯍꯥꯟꯅ ꯃꯩ ꯊꯥꯗꯣꯛꯎꯗꯣꯏꯅꯤ꯫ ꯐꯠꯇ ꯅꯨꯡꯗꯒ ꯊꯣꯛꯄ ꯌꯥꯄꯣꯟꯇꯦ꯫ ꯃꯇꯨꯡꯗ ꯍꯧꯖꯤꯛꯀꯤ ꯃꯑꯣꯡꯗꯣ ꯇꯧꯒꯦ ꯈꯟꯒꯅꯨꯀꯣ꯫ ꯑꯩ ꯍꯧꯖꯤꯛ ꯌꯥꯝ ꯏꯀꯥꯏ ꯈꯪꯗꯕ ꯑꯃꯒꯤ ꯁꯛꯂꯣꯟꯗꯅꯤ ꯆꯪꯗꯣꯏꯁꯦ꯫ ꯁꯣꯔ ꯊꯤꯡꯂꯒ ꯍꯦꯛꯇ ꯆꯪꯉꯒꯦ꯫" ꯈꯣꯏꯃꯨ ꯂꯩꯅꯥꯒꯤ ꯃꯑꯣꯡꯗꯨ ꯌꯦꯡꯂꯒ ꯅꯣꯛꯆꯩ꯫ ꯇꯁꯦꯡꯅ ꯊꯃꯣꯏ ꯊꯃꯣꯏ ꯇꯤꯟꯅꯖꯅ ꯅꯨꯡꯁꯤꯅꯕ ꯑꯃꯒꯤ ꯃꯐꯝꯗ ꯑꯣꯏꯊꯣꯛꯇꯕ ꯀꯩꯁꯨ ꯂꯩꯇꯦ꯫ ꯆꯠꯅꯕ ꯆꯠꯅꯗꯕ ꯍꯥꯏꯕ ꯑꯃ ꯂꯩꯇꯦ, ꯄꯨꯝꯅꯃꯛ ꯑꯣꯏꯊꯣꯛꯍꯟꯕ ꯌꯥꯏ꯫" ꯑꯁꯨꯝꯅ ꯂꯩꯅꯥ ꯈꯣꯏꯃꯨꯕꯨ ꯄꯨꯗꯨꯅ ꯆꯪꯈ꯭ꯔꯦ꯫ ꯂꯩꯀꯥꯏ ꯃꯤꯌꯥꯝꯅ ꯂꯩꯅꯥꯕꯨ ꯅꯨꯄꯥ ꯄꯨꯗꯨꯅ ꯆꯦꯜꯂꯛꯄꯤꯅꯤ ꯍꯥꯏꯅ ꯍꯥꯏꯅꯔꯤ꯫ ꯁꯣꯝꯗ ꯊꯔꯣ ꯇꯨꯝꯅꯤꯡꯕ ꯃꯇꯝ ꯐꯥꯎ ꯇꯨꯝꯃꯤ, ꯆꯥꯅꯤꯡꯕ ꯃꯇꯝꯗ ꯆꯥꯏ꯫ ꯆꯠꯅꯤꯡꯕ ꯃꯐꯝꯗ ꯆꯠꯄꯗ ꯀꯅꯥꯅꯁꯨ ꯑꯊꯤꯡꯕ ꯂꯩꯇꯦ꯫ ꯑꯗꯨꯕꯨ ꯂꯩꯀꯥꯏꯒꯤ ꯃꯤꯅꯗꯤ ꯃꯃꯤꯠ ꯌꯥꯝ ꯅꯥꯕ ꯍꯥꯏꯗꯨ ꯑꯣꯏꯔꯦ꯫ ꯊꯔꯣꯅ ꯃꯇꯣꯝꯇ ꯂꯩꯕ ꯇꯟꯗꯨꯅ ꯃꯃꯥꯕꯨ ꯀꯧꯔꯒ ꯄꯨꯟꯅ ꯂꯩꯃꯤꯟꯅꯕꯁꯨ ꯌꯥꯎꯏ꯫ ꯅꯨꯄꯥ ꯄꯨꯁꯤꯟꯗꯨꯅ ꯂꯩꯃꯤꯟꯅꯕꯁꯨ ꯌꯥꯎꯏ꯫ ꯑꯗꯨꯕꯨ ꯃꯤ ꯈꯔ ꯉꯝꯕ ꯂꯩꯀꯥꯏꯗꯨꯒꯤ ꯅꯨꯄꯤ ꯈꯔꯅ ꯃꯃꯥ ꯃꯆꯥꯗꯨꯒꯤ ꯑꯁꯦꯡꯕ ꯇꯥꯟꯖꯥ ꯂꯨꯝꯗꯨꯅ ꯂꯩꯔꯤ꯫ ꯃꯈꯣꯏ ꯑꯅꯤꯅꯗꯤ ꯈꯪꯖꯕ ꯅꯠꯇꯦ꯫ ꯅꯨꯃꯤꯗꯥꯡ ꯑꯗꯨꯗ ꯅꯨꯄꯥ ꯑꯃ ꯂꯥꯛꯇꯨꯅ ꯌꯨꯝ ꯑꯗꯨ ꯂꯩꯕꯅꯤ꯫ ꯅꯨꯄꯤꯁꯤꯡꯗꯨꯅ ꯈꯪꯂꯕꯗ ꯃꯐꯝ ꯑꯗꯨꯗ ꯏꯀꯣꯏ ꯀꯣꯏꯁꯤꯜꯂꯒ ꯅꯣꯡꯉꯥꯜꯂꯛꯄ ꯉꯥꯏꯗꯨꯅ ꯂꯩ꯫ ꯑꯌꯨꯛꯀꯤ ꯈꯔ ꯈꯔ ꯉꯥꯟꯊꯣꯔꯛꯄ ꯃꯇꯝꯗꯨꯗ ꯌꯥꯏꯃ ꯌꯨꯝ ꯑꯗꯨꯗꯒꯤ ꯆꯠꯈꯤꯅꯕ ꯊꯣꯛꯂꯛꯄꯅꯤ꯫ ꯃꯃꯤꯠꯀꯥꯗꯣ ꯎꯏꯔꯨꯝ ꯎꯏꯔꯨꯝꯒꯁꯨ ꯇꯧꯔꯤ꯫ ꯊꯕꯥꯅ, "ꯊꯣꯛꯂꯛꯏꯁꯦ ꯍꯦꯛꯇ ꯐꯥꯔꯁꯤ꯫" ꯇꯣꯝꯕꯤꯅ, "ꯃꯈꯨꯠ ꯑꯁꯤ ꯍꯥꯟꯅ ꯐꯥꯎꯀꯣ꯫" ꯑꯁꯨꯝꯅ ꯍꯥꯏꯅꯗꯨꯅ ꯃꯃꯥ ꯃꯆꯥꯒꯤ ꯃꯅꯥꯛꯇ ꯑꯍꯤꯡ ꯂꯦꯛꯇꯨ ꯂꯩꯔꯝꯕ ꯌꯥꯏꯃꯕꯨ ꯅꯨꯄꯤꯁꯤꯡ ꯑꯗꯨꯅ ꯐꯥꯔꯦ꯫ "ꯀꯩꯅꯣ ꯃꯌꯥꯝ ꯇꯧꯔꯤꯁꯤꯕꯣ? ꯑꯃꯨꯛꯇ ꯊꯥꯗꯣꯛꯄꯤꯌꯨ꯫ ꯀꯩꯅꯣ, ꯅꯤꯡꯊꯤꯅ ꯑꯃꯨꯛꯇ ꯍꯥꯏꯕꯤꯔꯛꯑꯣ꯫" "ꯍꯨꯔꯥꯜ ꯂꯣꯟꯆꯠ ꯆꯠꯄ, ꯅꯨꯄꯤ ꯉꯥꯛꯇ ꯂꯩꯕ ꯏꯃꯨꯡꯁꯤꯗ ꯑꯍꯤꯡ ꯌꯥꯔꯦꯛꯄ, ꯑꯩꯈꯣꯏꯒꯤ ꯂꯩꯀꯥꯏ ꯃꯤꯌꯥꯝꯁꯤ ꯎꯁꯤꯠ ꯊꯑꯣꯏꯗꯦ ꯍꯥꯏꯕ ꯅꯠꯇ꯭ꯔꯣ? ꯉꯁꯤꯗꯤ ꯍꯨꯔꯥꯟꯕ ꯐꯥꯔꯦꯗꯅ꯫ ꯑꯣꯛꯇꯕ ꯂꯤꯆꯠ ꯆꯠꯂꯕꯗꯤ ꯏꯀꯥꯏ ꯐꯤꯔꯨꯛ ꯈꯨꯝꯕ ꯇꯥꯕꯅꯤ꯫ ꯑꯣꯛꯇꯕꯤ ꯃꯃꯥ ꯃꯆꯥꯗꯨꯁꯨ ꯌꯨꯝꯁꯤꯗꯒꯤ ꯆꯤꯡꯊꯣꯛꯂꯒ ꯃꯔꯨ ꯀꯣꯛꯀꯗꯕꯅꯤ꯫" "ꯑꯃꯨꯛꯇ ꯇꯞꯊꯕꯤꯌꯨ ꯃꯌꯥꯝ꯫ ꯏꯅꯦ ꯍꯣꯏ ꯏꯇꯩꯃ ꯍꯣꯏꯅ ꯍꯥꯏꯕꯤꯔꯤꯕꯗꯣ ꯑꯣꯟꯅꯔꯦ꯫ ꯊꯔꯣꯒ ꯑꯩꯈꯣꯏꯒ ꯃꯔꯤ ꯃꯇꯥ ꯊꯣꯛꯄꯅꯤ꯫ ꯃꯈꯣꯏꯗꯣ ꯃꯁꯥ ꯉꯝꯗꯕ ꯑꯃ ꯌꯥꯎꯋꯦ ꯍꯥꯏꯗꯨꯅ ꯌꯨꯝꯁꯤ ꯂꯩꯔꯝꯕꯅꯤ꯫" "ꯑꯗꯨꯅꯔꯣ ꯊꯦꯡꯂꯕ ꯀꯥꯟꯗ ꯂꯥꯛꯂꯒ ꯅꯣꯡꯉꯥꯜꯂꯝꯗꯥꯏꯗ ꯍꯟꯒꯦ ꯇꯧꯔꯤꯗꯣ? ꯍꯦ, ꯋꯥ ꯃꯈꯥ ꯇꯥꯔꯨꯅꯨ ꯇꯣꯝꯕꯤ꯫ ꯃꯃꯥ ꯃꯆꯥꯗꯨꯁꯨꯅꯦ ꯀꯧꯊꯣꯛꯂꯒ ꯋꯥꯍꯪ ꯄꯥꯎꯍꯪ ꯇꯧꯒꯗꯕꯅꯤ꯫" ꯑꯁꯤ ꯍꯥꯏꯗꯨꯅ ꯃꯃꯥ ꯃꯆꯥꯗꯨꯁꯨ ꯀꯧꯊꯣꯛꯂꯦ꯫ ꯃꯨꯛꯇꯥꯅ, "ꯀꯩꯅꯣ ꯃꯌꯥꯝꯅ ꯇꯧꯕꯤꯔꯤꯁꯤꯕꯣ? ꯅꯨꯄꯥꯁꯦ ꯑꯩꯈꯣꯏꯒ ꯂꯨꯅ ꯇꯤꯟꯅꯖꯕ ꯏꯇꯥ ꯑꯃꯒꯤ ꯅꯨꯄꯥꯅꯤ꯫ ꯉꯔꯥꯡꯗꯣ ꯃꯌꯨꯝꯗ ꯍꯟꯕ ꯊꯦꯡꯉꯦ ꯍꯥꯏꯗꯅ ꯃꯐꯝꯁꯤꯗ ꯑꯍꯤꯡ ꯂꯦꯛꯄꯅꯤ, ꯂꯥꯟꯅ ꯑꯝꯇ ꯈꯟꯕꯤꯈꯤꯅꯨ꯫" ꯇꯣꯝꯕꯤꯅ, "ꯑꯣ, ꯅꯪꯒꯤ ꯅꯃꯥꯟꯅꯕꯤꯒꯤ ꯅꯨꯄꯥꯁꯦ ꯃꯥꯅꯗꯤ ꯅꯣꯏꯒꯤ ꯃꯔꯤ ꯃꯇꯥꯅꯤ ꯍꯥꯏꯔꯤꯅꯦ ꯏꯕꯦꯝꯃ꯫ ꯍꯨꯔꯥꯟꯒꯦ ꯍꯥꯏꯔꯕꯗꯤ ꯍꯥꯟꯅ ꯋꯥ ꯃꯦꯟꯍꯧꯕ ꯌꯥꯗ꯭ꯔꯣ? ꯍꯧꯖꯤꯛꯇꯤ ꯍꯨꯔꯥꯟꯕ ꯃꯀꯣꯛꯇ ꯅꯥꯄꯤ ꯄꯛꯑꯦꯗ ꯇꯧꯔꯦꯅꯦꯀꯣ꯫ ꯍꯩ ꯊꯔꯣ, ꯅꯪꯅ ꯑꯃꯨꯛ ꯅꯨꯄꯥꯁꯦ ꯀꯅꯥꯅꯤ ꯍꯥꯏꯗꯧꯔꯤ?" "ꯏꯃꯥꯅ ꯍꯥꯏꯁꯦ ꯑꯆꯨꯝꯕꯅꯤ꯫" ꯊꯕꯥꯅ, "ꯑꯣ, ꯐꯔꯦꯅꯦ, ꯂꯣꯏꯅ ꯇꯣꯛꯈ꯭ꯔꯣ꯫ ꯑꯃꯕꯨ ꯑꯣꯏꯔꯁꯨ, ꯑꯃꯕꯨ ꯑꯣꯏꯔꯁꯨ, ꯅꯃꯥ ꯅꯆꯥꯅ ꯆꯠꯄ ꯂꯤꯆꯠꯁꯦ ꯑꯩꯈꯣꯏꯅ ꯃꯇꯝ ꯀꯨꯏꯅꯗꯒꯤ ꯈꯥꯡꯂꯒ ꯂꯥꯛꯂꯕꯅꯤ꯫ ꯅꯣꯏꯕꯨ ꯐꯥꯒꯦ ꯍꯥꯏꯗꯅ ꯂꯨꯝꯃꯛꯏꯁꯤ ꯀꯨꯏꯔꯕꯅꯤ꯫ ꯅꯍꯥꯟ ꯑꯍꯤꯡ ꯂꯦꯛꯂꯝꯕ ꯅꯨꯄꯥꯗꯨꯅ ꯀꯅꯥ? ꯑꯗꯨꯅ ꯅꯀꯨꯕꯣꯛꯂꯣ? ꯑꯣꯏꯗ ꯄꯥꯗꯕ ꯑꯔꯣꯟꯕ ꯂꯤꯆꯠ ꯆꯠꯂꯒ ꯅꯄꯨꯟꯁꯤꯗꯣ ꯂꯦꯟꯅꯤ ꯈꯜꯂꯤꯕ ꯅꯀꯣꯛꯇꯣ ꯉꯛꯇꯕ ꯉꯝꯗꯦꯅꯦ꯫" ꯇꯣꯝꯕꯤꯅ, "ꯏꯆꯦ, ꯋꯥ ꯃꯈꯥ ꯇꯥꯅꯕꯒꯤ ꯀꯥꯟꯅꯕ ꯀꯩꯁꯨ ꯂꯩꯔꯔꯣꯏ꯫ ꯃꯃꯥ ꯃꯆꯥꯁꯦ ꯈꯨꯜ ꯑꯁꯤ ꯂꯩꯍꯟꯕ ꯌꯥꯔꯔꯣꯏ꯫ ꯈꯣꯏꯃꯨꯁꯨ ꯌꯨꯝ ꯑꯁꯤ ꯍꯜꯂꯛꯈꯤꯗ꯭ꯔꯦꯗꯅ, ꯑꯣꯛꯇꯕꯤꯁꯤ ꯂꯥꯛꯄꯗꯒꯤ꯫ ꯃꯣꯏ ꯊꯣꯛꯄ ꯂꯧꯅꯒꯦꯔꯥ ꯂꯧꯅꯔꯣꯏꯔꯥ ꯂꯧꯖꯈ꯭ꯔꯁꯅꯨ꯫ ꯀꯩꯅꯥ ꯀꯠꯀꯦꯁꯨ ꯅꯨꯄꯤ ꯑꯅꯤ ꯁꯨꯕꯅꯤꯅ ꯐꯔꯛ ꯇꯥꯔꯅꯤ, ꯇꯥꯟꯊꯣꯛꯈ꯭ꯔꯁꯤ꯫ ꯑꯗꯨꯅ ꯐꯔꯦ꯫ ꯃꯌꯥꯝ, ꯃꯃꯥ ꯃꯆꯥꯁꯦ ꯈꯨꯜ ꯑꯁꯤꯗꯒꯤ ꯇꯥꯟꯊꯣꯛꯂꯁꯤ꯫ ꯃꯈꯣꯏꯕꯨ ꯀꯅꯥꯝꯇꯒ ꯆꯪꯅꯔꯝꯕ, ꯀꯧꯅꯔꯝꯕ ꯌꯥꯔꯣꯏꯀꯣ꯫ ꯈꯨꯜ ꯑꯁꯤꯗ ꯑꯃꯨꯛ ꯍꯟꯅ ꯃꯁꯛ ꯎꯠꯂꯛꯄ ꯌꯥꯗꯕ ꯍꯥꯏꯅ ꯑꯊꯤꯡꯕ ꯊꯝꯂꯁꯤ꯫" "ꯌꯥꯏꯌꯦ, ꯌꯥꯏꯌꯦ, ꯌꯥꯏꯌꯦ, ꯑꯗꯨꯝꯅ ꯇꯧꯔꯁꯤ꯫" ꯑꯁꯨꯝꯅ ꯃꯨꯛꯇꯥ ꯑꯃꯗꯤ ꯊꯔꯣ ꯈꯨꯜ ꯑꯗꯨꯗꯒꯤ ꯇꯥꯟꯊꯣꯔꯛꯂꯦ꯫ ꯃꯨꯛꯇꯥꯒꯤ ꯃꯌꯨꯝꯗ ꯂꯩꯔꯦ꯫ ꯂꯩꯀꯥꯏ ꯈꯨꯜꯒꯤ ꯃꯤꯌꯥꯝꯅꯁꯨ ꯄꯥꯎꯗꯨ ꯇꯥꯔꯕꯗ ꯆꯤꯕꯣꯟ ꯆꯤꯕꯣꯟ ꯉꯥꯡꯅꯔꯛꯄꯅ ꯃꯈꯣꯏ ꯑꯅꯤꯕꯨ ꯀꯅꯥꯝꯇꯅ ꯅꯨꯡꯁꯤꯗ꯭ꯔꯦ꯫ ꯃꯈꯣꯏ ꯎꯕꯗ ꯇꯤꯟ ꯁꯤꯠꯅꯕ ꯍꯥꯏꯗꯨ ꯑꯣꯏꯔꯦ꯫ ꯍꯥꯟꯅꯗꯒꯤ ꯃꯈꯣꯏ ꯑꯅꯤꯒꯤ ꯃꯇꯧ ꯈꯪꯂꯤꯕ ꯃꯤꯑꯣꯏ ꯈꯔꯗꯤ ꯀꯂꯛ ꯄꯦꯜꯂꯦ ꯍꯥꯏꯕꯁꯨ ꯌꯥꯎꯔꯦ꯫ ꯍꯧꯖꯤꯛꯇꯤ ꯃꯃꯥ ꯃꯆꯥ ꯍꯥꯟꯅꯒꯨꯝ ꯇꯧꯈꯤꯗ꯭ꯔꯦ꯫ ꯄꯨꯟꯁꯤꯗ ꯏꯀꯥꯏ ꯐꯤꯔꯨꯛ ꯈꯣꯡꯈꯤꯕ ꯍꯥꯏꯕꯁꯤ ꯃꯁꯤꯒꯤ ꯃꯤꯡꯆꯠꯁꯤ ꯁꯤꯗ꯭ꯔꯤꯐꯥꯎ ꯀꯣꯛꯇꯦ꯫ ꯅꯨꯡꯉꯥꯏꯅ ꯅꯨꯄꯥ ꯅꯍꯥꯗꯒꯤ ꯁꯦꯜ ꯂꯧꯊꯣꯛꯇꯨꯅ ꯅꯨꯡꯉꯥꯏꯅ ꯆꯥꯔꯝꯕ ꯃꯃꯥ ꯃꯆꯥꯗꯨ ꯃꯤꯒꯤ ꯃꯌꯨꯝꯗ ꯊꯕꯛ ꯁꯨꯕ ꯆꯠꯄꯁꯨ ꯃꯤꯅ ꯆꯪꯍꯟꯅꯤꯡꯗꯕꯗꯒꯤ ꯏꯪꯈꯣꯜꯗ ꯃꯅꯥ ꯃꯁꯤꯡ ꯊꯥꯔꯒ ꯃꯨꯛꯇꯥꯅ ꯄꯣꯠꯐꯝꯗ ꯄꯨꯗꯨꯅ ꯌꯣꯟꯕ ꯍꯧꯔꯦ꯫ "ꯏꯕꯦꯝꯃ, ꯉꯁꯤꯗꯤ ꯏꯃꯥꯁꯦ ꯍꯛꯆꯥꯡ ꯌꯥꯝ ꯉꯝꯗꯦ꯫ ꯀꯩꯊꯦꯜꯁꯦ ꯅꯪ ꯑꯣꯏꯅ ꯊꯣꯛꯎꯔꯣ꯫ ꯏꯃꯥ ꯉꯝꯒꯗꯧ ꯃꯥꯟꯗ꯭ꯔꯦ ꯉꯁꯤꯗꯤ꯫" "ꯏꯃꯥ, ꯃꯤꯅ ꯑꯩꯕꯨ ꯎꯔꯒ ꯆꯤꯕꯣꯟ ꯆꯤꯕꯣꯟ ꯉꯥꯡꯅꯕꯗꯣ ꯑꯩ ꯇꯥꯕ ꯉꯝꯗꯦ꯫" "ꯍꯥ, ꯑꯩꯈꯣꯏꯅ ꯂꯥꯜꯂꯨꯕ ꯀꯧꯕꯅꯤꯅ ꯄꯨꯝꯅꯃꯛꯇꯣ ꯈꯥꯡꯕ ꯇꯥꯕꯅꯤ꯫ ꯀꯩꯊꯦꯜ ꯊꯣꯛꯇ꯭ꯔꯕꯗꯤ ꯏꯕꯥꯅꯤ ꯆꯔꯥ ꯍꯦꯟꯕ ꯇꯥꯕꯅꯤ꯫" "ꯊꯣꯛꯂꯨꯔꯒꯦ ꯏꯃꯥ, ꯑꯗꯨꯕꯨ ꯋꯥꯈꯜꯁꯦ ꯅꯨꯡꯉꯥꯏꯐꯝ ꯈꯪꯗꯦ꯫ ꯑꯁꯨꯛ ꯅꯨꯡꯉꯥꯏꯅ ꯂꯩꯔꯝꯒꯗꯧ ꯄꯨꯟꯁꯤꯗꯣ ꯑꯍꯦꯟꯕ ꯄꯥꯝꯂꯨꯕ, ꯏꯁꯥꯒꯤ ꯅꯨꯡꯉꯥꯏꯅꯕꯗ ꯊꯤꯔꯨꯕ ꯑꯣꯏꯕꯅ ꯉꯁꯤꯗꯤ ꯃꯤꯠꯀꯤ ꯄꯤꯁꯤ ꯀꯪꯗꯅ ꯂꯦꯜꯂꯤ꯫" ꯑꯁꯨꯝꯅ ꯊꯔꯣ ꯏꯟꯁꯥꯡꯁꯤꯡꯗꯨ ꯄꯨꯗꯨꯅ ꯀꯩꯊꯦꯜꯗ ꯄꯣꯠ ꯌꯣꯟꯕ ꯊꯣꯛꯂꯛꯏ꯫ ꯅꯥꯀꯟꯗ ꯃꯆꯥ ꯄꯝꯗꯨꯅ ꯍꯔꯥꯎ ꯍꯔꯥꯎ ꯂꯥꯛꯂꯤꯕ ꯃꯇꯩ ꯃꯅꯥꯎꯗꯨ ꯎꯕꯗ ꯊꯔꯣ ꯃꯁꯥꯗꯨ ꯇꯨ ꯆꯨꯡꯈꯤꯕ ꯈꯪꯍꯧꯗꯦ꯫ ꯊꯔꯣ ꯃꯥꯅ ꯏꯜꯂꯤꯕ ꯐꯤꯗꯨꯅ ꯃꯃꯥꯏꯗꯨ ꯀꯨꯞꯁꯤꯟꯗꯨꯅ ꯂꯩ꯫ ꯉꯥꯏꯍꯥꯛ ꯂꯩꯔꯒ ꯄꯥꯔꯤ ꯍꯣꯏꯅ ꯃꯥꯒꯤ ꯃꯄꯥꯗꯨ ꯂꯥꯟꯗꯨꯅ ꯆꯠꯈ꯭ꯔꯕ ꯀꯥꯟꯗ ꯊꯔꯣ ꯃꯃꯥꯏꯗꯨ ꯍꯥꯏꯗꯣꯛꯂꯦ꯫ ꯑꯗꯨꯒ ꯇꯨꯃꯤꯟ ꯐꯝꯗꯨꯅ ꯉꯥꯏꯍꯥꯛ ꯂꯩꯔꯝꯂꯒ ꯃꯕꯨꯛꯅꯤꯡꯗꯨ ꯄꯨꯕ ꯉꯝꯂꯛꯇ꯭ꯔꯗꯨꯅ ꯃꯌꯨꯝꯗ ꯍꯜꯂꯛꯂꯒ ꯃꯥꯒꯤ ꯀꯥꯗ ꯀꯞꯇꯨꯅ ꯂꯩ꯫ "ꯀꯩꯗꯧꯔꯒꯦ? ꯑꯁꯨꯛ ꯉꯟꯅ ꯍꯜꯂꯛꯂꯒ ꯀꯞꯇꯨꯅ ꯂꯩꯔꯤꯕꯁꯤꯕꯣ?" "ꯏꯃꯥ, ꯑꯩꯁꯤ ꯅꯨꯄꯤ ꯑꯃ ꯑꯣꯏꯕꯗ ꯃꯇꯤꯛ ꯌꯥꯝ ꯆꯥꯗ꯭ꯔꯦ꯫ ꯃꯇꯝꯗꯨꯗ ꯇꯥ ꯄꯥꯔꯤ ꯑꯃꯗꯤ ꯏꯃꯥꯅ ꯑꯩꯕꯨ ꯃꯆꯥꯗ ꯃꯆꯥꯒꯨꯝ ꯀꯌꯥꯗ ꯀꯩꯊꯣꯛꯅ ꯊꯝꯈꯤꯕ꯫ ꯃꯆꯥꯗꯤ ꯍꯩꯖꯁꯅꯨ ꯁꯤꯡꯖꯁꯅꯨ ꯍꯥꯏꯗꯨꯅ ꯉꯥꯡꯕꯗ ꯑꯩꯅ ꯑꯗꯨꯛ ꯁꯥꯎꯅꯤꯡꯈꯤꯕ꯫ ꯏꯃꯥ, ꯉꯁꯤꯗꯤ ꯑꯩ ꯌꯥꯝ ꯅꯤꯡꯉꯝꯂꯛꯇꯤꯌꯦ꯫ ꯂꯥꯏꯕꯛ ꯐꯕꯤ ꯃꯄꯣꯛꯇ ꯄꯣꯛꯄꯤꯔꯝꯂꯕ ꯑꯩꯕꯨ ꯏꯁꯥꯅ ꯏꯁꯥꯒꯤ ꯄꯨꯟꯁꯤꯕꯨ ꯃꯥꯡꯍꯟꯖꯕꯅꯦ꯫ ꯃꯧ ꯑꯃ ꯑꯣꯏꯅ ꯏꯅꯦꯝ ꯏꯀꯨ ꯏꯄꯨꯔꯣꯏꯕꯒꯤ ꯃꯈꯥꯗ ꯂꯩꯅꯤꯡꯗꯨꯅ ꯅꯤꯡꯇꯝꯕ ꯄꯥꯝꯈꯤꯕꯗꯨꯅ ꯉꯁꯤꯗꯤ ꯑꯩꯒꯤ ꯊꯃꯣꯏꯁꯤ ꯄꯨꯕ ꯉꯝꯂꯛꯇ꯭ꯔꯦ, ꯏꯃꯥ꯫ ꯃꯇꯝꯗꯨꯗꯗꯤ ꯑꯁꯨꯝꯅ ꯄꯩꯁꯥ ꯂꯥꯛꯂꯛꯀꯅꯤ ꯍꯥꯏꯕ ꯈꯜꯂꯨꯗꯦ, ꯏꯃꯥ꯫ ꯇꯥ ꯈꯣꯏꯃꯨꯁꯨ ꯑꯩꯕꯨ ꯂꯧꯋꯦ ꯍꯥꯏꯕ ꯃꯃꯤꯡ ꯈꯛꯇꯃꯛ ꯊꯣꯛꯄꯅꯤ꯫ ꯃꯥꯅ ꯑꯩꯕꯨ ꯅꯨꯡꯁꯤꯕ ꯀꯩꯁꯨ ꯐꯥꯎꯗꯕꯅꯤ꯫ ꯃꯥꯗꯤ ꯃꯥꯒꯤ ꯅꯨꯡꯁꯤꯅꯖꯕꯤ ꯅꯨꯄꯤꯗꯨꯒꯤ ꯃꯣꯏꯒꯤ ꯃꯌꯨꯝꯗ ꯅꯨꯡꯉꯥꯏꯅ ꯂꯩꯈ꯭ꯔꯕꯅꯤ꯫ ꯃꯥꯒꯤ ꯄꯨꯟꯁꯤꯕꯨꯁꯨ ꯑꯩꯅ ꯃꯊꯣꯡ ꯃꯔꯝ ꯈꯪꯍꯟꯗꯕ꯫ ꯑꯩ ꯂꯩꯕꯒꯤꯗꯃꯛꯇꯅꯦ ꯃꯥꯅ ꯌꯨꯝꯗ ꯍꯜꯂꯛꯇ꯭ꯔꯤꯕꯗꯣ꯫ ꯄꯨꯝꯅꯃꯛꯁꯤ ꯈꯪꯅ ꯈꯪꯅ ꯑꯩ ꯀꯩꯁꯨ ꯈꯟꯖꯤꯜꯂꯨꯗꯕꯅꯤ꯫ ꯑꯗꯨꯒ ꯉꯁꯤꯁꯨ ꯇꯥ ꯄꯥꯔꯤꯗꯣ ꯃꯥꯒꯤ ꯅꯨꯄꯤ ꯑꯉꯥꯡ ꯄꯨꯔꯒ ꯀꯩꯊꯦꯜꯗ ꯂꯥꯛꯑꯝꯃꯤ, ꯏꯃꯥ꯫ ꯑꯩ ꯌꯥꯝ ꯅꯤꯡꯉꯝꯃꯛꯇ꯭ꯔꯦ꯫ ꯀꯞꯀꯅꯨꯁꯦ, ꯄꯨꯝꯅꯃꯛꯁꯤ ꯅꯃꯥ ꯑꯩꯅ ꯃꯇꯤꯛ ꯆꯥꯗꯕ ꯃꯃꯥ ꯑꯃ ꯑꯣꯏꯔꯨꯕꯅ ꯊꯣꯛꯍꯟꯕ ꯉꯥꯛꯇꯅꯤ꯫ ꯑꯩꯒꯤ ꯏꯔꯥꯜ ꯉꯥꯛꯇꯅꯤ꯫ ꯏꯃꯥ, ꯅꯪꯅ ꯐꯅ ꯑꯩꯕꯨ ꯐꯠꯇꯕ ꯂꯝꯕꯤꯗ ꯂꯝꯖꯤꯡꯂꯕꯁꯨ, ꯑꯩꯅ ꯌꯨꯝꯕꯨꯔꯦꯝꯕꯤ ꯑꯃꯒꯤ ꯒꯨꯟ ꯆꯦꯜꯂꯝꯂꯒꯕꯨ ꯉꯁꯤꯒꯤ ꯃꯤꯀꯨꯞ ꯑꯁꯤ ꯑꯣꯏꯈꯤꯒꯗ꯭ꯔꯥ? ꯄꯨꯝꯅꯃꯛ ꯑꯩꯅ ꯊꯣꯛꯍꯟꯖꯕꯅꯤ, ꯏꯃꯥ꯫ ꯍꯧꯈ꯭ꯔꯕꯗꯤ ꯍꯧꯈ꯭ꯔꯦ꯫ ꯂꯥꯟꯗꯕ ꯃꯣꯏꯁꯨ ꯅꯨꯡꯉꯥꯏ ꯂꯩꯖꯁꯅꯨ꯫ ꯇꯧꯖꯔꯨꯕ ꯏꯔꯥꯜꯗꯣ ꯏꯁꯥꯅ ꯌꯥꯖꯔꯒ ꯂꯦꯝꯍꯧꯔꯤ ꯄꯨꯟꯁꯤ ꯃꯇꯦꯛꯁꯦ ꯏꯃꯥ ꯏꯆꯥ ꯂꯦꯟꯕ ꯇꯥꯕꯅꯤꯅꯦ, ꯏꯃꯥꯒꯤ ꯏꯕꯦꯝꯃ꯫ ꯑꯁꯨꯝꯅ ꯃꯨꯛꯇꯥ ꯑꯃꯗꯤ ꯊꯔꯣꯒꯤ ꯃꯃꯥ ꯃꯆꯥꯗꯨ ꯃꯁꯥꯅ ꯇꯧꯖꯔꯨꯕ ꯃꯔꯥꯜ ꯑꯗꯨ ꯌꯥꯖꯗꯨꯅ ꯂꯩꯈꯤ꯫ ꯃꯨꯛꯇꯥ ꯃꯥꯗꯤ ꯑꯍꯜ ꯑꯣꯏꯁꯤꯜꯂꯛꯄꯅ ꯃꯇꯝ ꯈꯔ ꯂꯩꯔꯝꯂꯒ ꯇꯥꯏꯕꯪꯄꯥꯜ ꯊꯥꯗꯣꯛꯈ꯭ꯔꯦ꯫ ꯊꯔꯣ ꯃꯥꯗꯤ ꯃꯥꯒꯤꯅꯤ ꯍꯥꯏꯕꯗ ꯀꯅꯥꯁꯨ ꯂꯩꯇ ꯄꯨꯟꯁꯤ ꯆꯨꯞꯄ ꯋꯥꯅ ꯈꯥꯡꯈꯤꯔꯝꯃꯤ꯫